ꯆꯦꯅꯦꯜ ꯑꯁꯤꯒꯤ ꯃꯥꯏꯀꯩꯗꯒꯤ ꯃꯌꯥꯝꯕꯨ ꯇꯔꯥꯝꯅ ꯑꯣꯛꯆꯕꯒ ꯂꯣꯏꯅꯅ ꯏꯀꯣꯡꯂꯣꯅ ꯈꯨꯔꯨꯝꯖꯔꯤ꯫ ꯉꯁꯤꯁꯨ ꯃꯌꯥꯝꯒꯤꯗꯃꯛꯇ ꯑꯅꯧꯕ ꯋꯥꯔꯤ ꯑꯃꯃꯨꯛ ꯄꯨꯗꯨꯅ ꯂꯥꯛꯆꯔꯤ꯫ ꯋꯥꯔꯤ ꯑꯁꯤꯒꯤ ꯃꯃꯤꯡꯅ ꯄꯨꯈꯠꯇꯕꯤ ꯃꯅꯥꯎꯅꯨꯄꯤ꯫ ꯋꯥꯔꯤ ꯑꯁꯤꯕꯨ ꯏꯕꯤꯔꯛꯄꯤ ꯆꯅꯨ ꯃꯉꯥ꯫ ꯊꯥꯏꯅ ꯃꯇꯝ ꯑꯃꯗ ꯃꯦꯂꯩ ꯀꯧꯕꯤ ꯂꯩꯁꯥꯕꯤ ꯑꯃꯒ ꯂꯩꯍꯥꯎ ꯀꯧꯕꯤ ꯂꯩꯁꯥꯕꯤ ꯑꯃꯒ ꯃꯆꯤꯟ ꯃꯅꯥꯎ ꯑꯅꯤꯈꯛ ꯂꯩꯔꯝꯃꯤ꯫ ꯃꯦꯂꯩꯗꯤ ꯌꯥꯝꯅ ꯏꯪꯖ ꯇꯞꯆꯩ, ꯑꯗꯨꯒ ꯃꯅꯥꯎꯅꯨꯄꯤ ꯂꯩꯍꯥꯎꯅ ꯈꯔ ꯑꯗꯨꯝ ꯃꯆꯤꯟ ꯀꯜꯂꯤ꯫ ꯅꯣꯡꯃꯒꯤ ꯅꯨꯃꯤꯠ ꯑꯃꯗ ꯃꯦꯂꯩꯗꯨ ꯈꯨꯟꯒꯤ ꯄꯨꯈ꯭ꯔꯤ ꯑꯆꯧꯕ ꯑꯗꯨꯗ ꯃꯗꯣꯝ ꯐꯤ ꯁꯨꯗꯨꯅ ꯂꯩꯔꯝꯃꯤ꯫ ꯃꯗꯨꯒꯤ ꯇꯟꯖꯥ ꯑꯗꯨꯗ ꯄꯥꯏꯈꯣꯝꯕꯗꯨ ꯂꯥꯛꯇꯨꯅ ꯀꯧꯔꯛꯏ꯫ "ꯃꯦꯂꯩ, ꯐꯤ ꯁꯨꯔꯤꯔꯣ?" "ꯐꯤ ꯁꯨꯔꯝꯃꯤꯅꯦ." "ꯑꯗꯣ ꯃꯦꯂꯩ, ꯅꯪꯁꯨ ꯍꯧꯖꯤꯛꯇꯤ ꯂꯩꯁꯥꯕꯤ ꯐꯥꯔꯦ, ꯑꯗꯨꯒ ꯑꯩꯁꯨ ꯄꯥꯈꯪ ꯆꯞ ꯆꯥꯅ ꯐꯥꯔꯦ. ꯑꯩꯅ ꯍꯥꯏꯕꯗꯣ ꯅꯪ ꯀꯔꯤ ꯈꯜꯂꯤꯒꯦ?" ꯃꯦꯂꯩꯗꯨ ꯀꯔꯤ ꯈꯨꯝꯗꯣꯏꯅꯣ ꯈꯪꯗ꯭ꯔꯤ, ꯑꯗꯨꯅ ꯀꯔꯤ ꯑꯃꯠꯇ ꯈꯨꯝꯂꯛꯇ꯭ꯔꯤ꯫ ꯄꯥꯏꯈꯣꯝꯕ ꯃꯈꯥ ꯇꯥꯅ, "ꯑꯩꯅ ꯍꯥꯏꯁꯦ ꯅꯪ ꯈꯨꯝꯃꯔꯣꯏꯗ꯭ꯔꯣ?" "ꯇꯥ ꯄꯥꯏꯈꯣꯝꯕ, ꯌꯥꯅꯤ, ꯋꯥ ꯃꯈꯥ ꯇꯥꯕꯤꯔꯣ." ꯄꯥꯏꯈꯣꯝꯕꯗꯨ ꯑꯗꯨꯝ ꯈꯪꯂꯤ ꯃꯍꯥꯛꯅ ꯍꯥꯏꯔꯤꯕ ꯋꯥꯐꯝ ꯑꯁꯤ ꯃꯦꯂꯩ ꯃꯁꯥꯅꯁꯨ ꯌꯥꯅꯤꯡꯂꯦ ꯍꯥꯏꯕ꯫ ꯇꯞꯅ ꯑꯃꯨꯛꯀꯁꯨ ꯍꯥꯏꯔꯛꯏ, "ꯑꯗꯨꯗꯤ ꯁꯤꯗꯒꯤꯗꯤ ꯅꯪ ꯑꯩ ꯁꯣꯏꯗꯅ ꯄꯟꯊꯨꯡ ꯌꯧꯅꯕ ꯆꯠꯂꯁꯤꯀꯣ?" ꯃꯦꯂꯩꯅ ꯇꯞꯅ, ꯑꯁꯨꯝꯅ ꯑꯅꯤꯗꯨ ꯋꯥꯔꯤ ꯉꯥꯏꯍꯥꯛ ꯁꯥꯟꯅꯔꯝꯂꯒ ꯃꯌꯨꯝ ꯃꯌꯨꯝꯗ ꯑꯣꯏꯅ ꯑꯃꯨꯛ ꯍꯟꯅꯈ꯭ꯔꯦ꯫ ꯅꯨꯃꯤꯗꯥꯡꯒꯤ ꯃꯇꯝꯅꯤ꯫ ꯃꯦꯂꯩ ꯑꯃꯗꯤ ꯂꯩꯍꯥꯎ ꯑꯅꯤꯒꯤ ꯃꯃꯥ ꯊꯣꯏꯅꯨꯅ ꯂꯩꯍꯥꯎ ꯇꯥꯅꯕ ꯀꯧꯗꯨꯅ ꯍꯥꯏ, "ꯏꯆꯥꯇꯣꯝꯕꯤ, ꯅꯆꯦꯅꯅꯦ ꯆꯥꯛ ꯊꯣꯡꯂꯤꯁꯦ ꯅꯪꯁꯨ ꯈꯔ ꯃꯇꯦꯡ ꯄꯥꯡꯂꯨ ꯂꯥꯎꯅꯦ." ꯂꯩꯍꯥꯎ ꯃꯥꯒꯤ ꯀꯥꯗꯒꯤ ꯈꯨꯝꯂꯛꯏ, "ꯑꯁ, ꯑꯩ ꯇꯜꯂꯤꯗ." ꯊꯣꯏꯅꯨꯅ ꯍꯥꯏ, "ꯅꯪꯗꯤꯅꯦ ꯑꯗꯨꯃꯥꯏꯅꯅꯦ ꯑꯗꯨꯝ ꯂꯩꯌꯣ. ꯅꯆꯦꯁꯦ ꯋꯥꯕꯅ ꯂꯣꯏꯔꯝꯂꯅꯤ. ꯏꯃꯨꯡꯒꯤ ꯊꯕꯛ ꯄꯨꯝꯕꯁꯦ ꯅꯆꯦꯅ ꯂꯣꯏꯅ ꯇꯧꯔꯒ ꯂꯩꯔꯤ." ꯂꯩꯍꯥꯎꯗꯨ ꯑꯃꯨꯛꯀꯁꯨ ꯈꯨꯝꯂꯛꯏ, "ꯍꯣꯅꯦ, ꯑꯍꯟ ꯁꯥꯕ ꯍꯥꯏꯁꯤꯗꯤꯅꯦ ꯑꯁꯤꯅꯤ ꯏꯃꯥ." ꯊꯣꯏꯅꯨꯅ, "ꯅꯪꯅꯦ ꯈꯔꯗꯤ ꯍꯦꯃꯜꯂꯕꯅꯤꯀꯣ. ꯅꯆꯦꯁꯤꯅ ꯃꯕꯨꯡ ꯃꯔꯥ ꯇꯞꯄꯒꯤ ꯈꯔ ꯐꯔꯕꯅꯤ." ꯃꯦꯂꯩ ꯃꯥꯁꯨ ꯆꯥꯛꯇꯨ ꯁꯠ ꯊꯣꯡꯗꯨꯅ ꯂꯣꯏꯁꯤꯜꯂꯛꯂꯤ꯫ ꯊꯣꯏꯅꯨꯅ, "ꯏꯕꯦꯝꯃ, ꯆꯥꯛꯇꯨ ꯏꯃꯥ ꯊꯤꯕꯤꯔꯛꯂꯒꯦ." "ꯏꯃꯥ, ꯌꯥꯅꯤꯌꯦ, ꯑꯩ ꯑꯗꯨꯝ ꯊꯤꯔꯒꯦ. ꯏꯃꯥꯁꯨ ꯃꯤꯒꯤ ꯂꯧ ꯁꯨꯕ ꯌꯥꯎꯔꯨꯕꯅꯤꯅ ꯋꯥꯔꯝꯒꯅꯤ. ꯆꯥꯛ ꯆꯥꯔꯒ ꯄꯣꯊꯥꯔꯣ ꯏꯃꯥ." "ꯍꯣꯏ, ꯏꯃꯥꯁꯨꯅꯦ ꯅꯅꯥꯎ ꯅꯨꯄꯤꯁꯦ ꯌꯥꯝꯅ ꯆꯩꯔꯤꯕꯅꯤ. ꯑꯗꯣ ꯃꯅꯥꯁꯤꯅ ꯇꯥꯗꯦ. ꯃꯁꯦ ꯍꯌꯦꯡ ꯀꯔꯝ ꯊꯣꯛꯂꯒꯕꯅꯣ ꯈꯪꯗꯦ." ꯃꯊꯪꯒꯤ ꯅꯨꯃꯤꯠꯀꯤ ꯑꯌꯨꯛꯅꯤ꯫ ꯂꯩꯍꯥꯎ ꯏꯁꯧ ꯍꯩꯐꯦꯠ ꯂꯥꯡꯅ ꯁꯨꯃꯥꯡꯗ ꯋꯥꯏ ꯇꯩꯔꯤ꯫ ꯊꯣꯏꯅꯨꯅ ꯍꯥꯏ, "ꯍꯦ, ꯌꯥꯝ ꯌꯦꯡꯅꯤꯡꯗꯦꯀꯣ. ꯅꯨꯄꯤ ꯑꯣꯏꯔꯗꯤꯅꯦ ꯅꯨꯄꯤꯒꯤ ꯃꯊꯧꯗꯣ ꯇꯧꯕ ꯇꯥꯕꯅꯤ. ꯅꯪꯕꯨ ꯑꯋꯥꯕ ꯊꯕꯛ ꯇꯧꯍꯟꯕꯗꯤ ꯅꯠꯇꯦꯗꯅ." "ꯍꯣꯏ ꯏꯃꯥ, ꯑꯩꯁꯦ ꯑꯉꯥꯡ ꯑꯣꯏꯔꯤꯌꯦ, ꯑꯗꯨꯅ ꯅꯨꯡꯉꯥꯏꯅ ꯂꯩꯕ ꯄꯥꯝꯃꯤ." "ꯍꯔꯦ, ꯑꯗꯨꯛ ꯅꯨꯡꯉꯥꯏꯅ ꯂꯩꯔꯤꯕ ꯑꯗꯨꯗꯒꯤ ꯍꯦꯟꯅ ꯑꯃꯨꯛꯀꯁꯨꯅꯦ ꯅꯨꯡꯉꯥꯏꯅ ꯂꯩꯕ ꯄꯥꯝꯂꯗꯤꯅꯦ ꯃꯊꯛꯇꯅꯦ ꯀꯥꯈꯤꯗꯧꯗ ꯉꯥꯏꯔꯦꯀꯣ ꯅꯪ." ꯑꯁꯨꯝꯅ ꯂꯩꯍꯥꯎꯁꯤ ꯃꯔꯩ ꯆꯀꯤꯗ ꯇꯧꯗꯨꯅꯇ ꯂꯩꯔꯝꯃꯤ꯫ ꯅꯣꯡꯃꯒꯤ ꯅꯨꯃꯤꯠ ꯑꯃꯗ ꯄꯥꯏꯈꯣꯝꯕꯒꯤ ꯃꯅꯥꯎꯅꯨꯄꯥ ꯁꯂꯥꯏꯗꯨ ꯌꯥꯆꯪꯂꯛꯄ ꯃꯇꯝ ꯑꯗꯨꯗ ꯑꯁꯨꯝ ꯀꯣꯏꯊꯣꯛꯂꯛꯄꯅꯤ꯫ ꯑꯗꯨꯒ ꯂꯩꯍꯥꯎꯒ ꯃꯦꯂꯩꯒ ꯃꯆꯤꯟ ꯃꯅꯥꯎ ꯑꯅꯤ ꯑꯗꯨꯁꯨ ꯃꯃꯥꯒꯤ ꯐꯤꯁꯥꯀꯣꯟꯗ ꯐꯤ ꯁꯥꯒꯦ ꯍꯥꯏꯗꯨꯅ ꯐꯤ ꯍꯧꯕ ꯆꯠꯂꯝꯃꯤ꯫ ꯍꯥꯏꯔꯤꯕ ꯃꯇꯝ ꯑꯁꯤꯗ ꯃꯈꯣꯏꯗꯨ ꯍꯦꯛ ꯊꯦꯡꯅꯔꯔꯤ꯫ ꯂꯩꯍꯥꯎꯗꯨ ꯁꯂꯥꯏꯒꯤ ꯃꯁꯛ ꯎꯕꯗ ꯃꯆꯦꯗ ꯍꯥꯏ, "ꯏꯆꯦ, ꯇꯥ ꯄꯥꯏꯈꯣꯝꯕꯒꯤ ꯃꯅꯥꯎꯅꯨꯄꯥ ꯁꯂꯥꯏꯁꯤꯗꯤ ꯅꯨꯄꯥ ꯌꯥꯝ ꯃꯥꯜꯂꯤꯍꯦ." ꯁꯂꯥꯏꯁꯨ ꯌꯧꯁꯤꯜꯂꯛꯂꯤ꯫ ꯂꯩꯍꯥꯎ ꯅꯪꯍꯧꯔꯔꯣꯏ ꯃꯇꯥꯒꯨꯝ ꯍꯥꯏꯔꯛꯏ, "ꯑꯣꯏ, ꯀꯗꯥꯏ ꯆꯠꯂꯨꯏꯅꯣ?" ꯁꯂꯥꯏꯗꯨ ꯏꯉꯛ ꯉꯛꯅ ꯁꯨꯝ ꯆꯠꯂꯝꯕꯗꯒꯤ ꯆꯞ ꯂꯦꯞꯇꯨꯅ, "ꯑꯩꯉꯣꯟꯗ꯭ꯔꯣ? ꯅꯠꯇ꯭ꯔꯗꯤ ꯑꯥꯗꯒꯤ ꯁꯟ ꯂꯥꯕꯁꯤꯗꯔꯣ?" "ꯑꯣ, ꯑꯩ ꯁꯨꯝ ꯀꯣꯏꯊꯣꯛꯂꯛꯄꯅꯤ. ꯑꯗꯣ ꯅꯪꯗꯤ ꯅꯨꯄꯥ ꯌꯥꯝ ꯃꯥꯜꯂꯤ." "ꯑꯧ, ꯈꯔ ꯑꯗꯨꯝ ꯃꯥꯟꯕꯅꯤ." ꯂꯩꯍꯥꯎ ꯃꯗꯣꯝ ꯈꯜꯂꯤ, "ꯀꯩꯅꯣ, ꯁꯤꯒꯤ ꯅꯨꯄꯥꯁꯦ ꯁꯣꯅꯨꯁꯨ ꯖꯥꯠꯂꯣ?" ꯃꯅꯥꯎꯅꯨꯄꯤꯅ ꯅꯥꯁꯣꯟ ꯄꯤꯛꯅ ꯍꯥꯏꯔꯤꯕ ꯋꯥꯐꯝ ꯑꯁꯤ ꯃꯆꯦ ꯃꯦꯂꯩꯅ ꯇꯥꯔꯗꯨꯅ ꯃꯅꯥꯎꯅꯨꯄꯤꯕꯨ ꯇꯨꯃꯤꯟ ꯂꯩꯅꯕꯒꯤ ꯏꯪꯒꯤꯠ ꯄꯤꯔꯝꯃꯤ꯫ ꯁꯂꯥꯏꯅ ꯑꯃꯨꯛꯀ ꯍꯥꯏꯔꯛꯏ, "ꯑꯗꯣ ꯑꯩ ꯆꯠꯂꯒꯦ." ꯂꯩꯍꯥꯎꯅ, "ꯆꯠꯂꯒꯦ ꯍꯥꯏꯔꯣ?" ꯃꯦꯂꯩꯅ, "ꯁꯂꯥꯏ, ꯆꯠꯂꯣꯀꯣ." ꯁꯂꯥꯏꯗꯨ ꯆꯠꯈ꯭ꯔꯦ꯫ ꯂꯩꯍꯥꯎ ꯃꯆꯦꯗ ꯑꯣꯟꯁꯤꯟꯗꯨꯅ ꯍꯥꯏ, "ꯏꯆꯦ, ꯁꯂꯥꯏꯁꯦ ꯑꯩꯅ ꯀꯣꯏꯔꯅꯤ." ꯃꯦꯂꯩꯅ, "ꯍꯣꯏꯁꯦ, ꯌꯨꯝꯗ ꯍꯜꯂꯁꯤ." ꯑꯅꯤꯗꯨ ꯃꯌꯨꯝꯗ ꯍꯜꯂꯛꯂꯤ꯫ ꯑꯗꯨꯒ ꯅꯥꯀꯜ ꯑꯃꯗꯅ ꯁꯂꯥꯏꯒ ꯄꯥꯏꯈꯣꯝꯕꯒ ꯑꯅꯤꯁꯤ ꯃꯆꯤꯟ ꯃꯅꯥꯎꯅꯤ꯫ ꯇꯧꯕꯇꯕꯨ ꯁꯂꯥꯏꯒꯤ ꯃꯄꯥꯁꯤ ꯅꯨꯄꯤ ꯑꯅꯤ ꯂꯣꯜꯂꯝꯃꯤ꯫ ꯁꯂꯥꯏꯅ ꯅꯨꯄꯤ ꯑꯇꯣꯟꯕꯤꯒꯤ ꯃꯆꯥꯅꯤ, ꯑꯗꯨꯒ ꯄꯥꯏꯈꯣꯝꯕꯅ ꯅꯨꯄꯤ ꯑꯍꯟꯒꯤ ꯃꯆꯥꯅꯤ꯫ ꯃꯄꯥ ꯄꯨꯜꯂꯕꯁꯨ ꯃꯃꯥꯗꯤ ꯄꯨꯜꯂꯝꯗꯦ꯫ ꯑꯗꯨꯕꯨ ꯃꯆꯤꯟ ꯃꯅꯥꯎ ꯑꯅꯤ ꯑꯗꯨꯗꯤ ꯌꯥꯝꯅ ꯅꯨꯡꯁꯤꯅꯩ꯫ ꯑꯗꯨꯒ ꯁꯂꯥꯏꯒꯤ ꯃꯃꯥ ꯑꯇꯣꯟꯕꯤꯗꯤ ꯃꯄꯨꯆꯦꯟ ꯈꯔ ꯄꯤꯛꯏ, ꯑꯗꯨꯒ ꯄꯥꯏꯈꯣꯝꯕꯒꯤ ꯃꯃꯥꯅ ꯃꯤꯔꯣꯡ ꯃꯤꯆꯥꯟ ꯌꯥꯝꯅ ꯐꯔꯝꯃꯤ꯫ ꯄꯥꯏꯈꯣꯝꯕꯒꯤ ꯃꯃꯥꯗꯨ ꯍꯧꯖꯤꯛꯇꯤ ꯂꯩꯈꯤꯗ꯭ꯔꯦ, ꯑꯗꯨꯅ ꯃꯃꯥ ꯑꯇꯣꯟꯕꯤ ꯊꯕꯥꯅ ꯅꯥꯎꯀꯣꯜꯂꯤꯕꯅꯤ꯫
ꯅꯨꯃꯤꯗꯥꯡ ꯇꯥꯔꯛꯂꯗꯨꯅ ꯄꯥꯏꯈꯣꯝꯕꯗꯨ ꯁꯪꯒꯣꯜꯗ ꯆꯪꯗꯨꯅ ꯁꯟꯒꯤ ꯁꯖꯤꯛ ꯃꯌꯥꯝ ꯑꯃ ꯍꯥꯞꯂꯕ ꯃꯇꯨꯡ ꯃꯈꯣꯡ ꯃꯈꯨꯠ ꯁꯦꯡꯅ ꯍꯥꯝꯗꯣꯛꯂꯒ ꯃꯥꯒꯤ ꯀꯥꯔꯣꯝꯗ ꯆꯪꯂꯛꯄꯅꯤ꯫ ꯄꯥꯏꯈꯣꯝꯕ ꯎꯕꯗ ꯊꯕꯥꯅ ꯍꯥꯏ, "ꯄꯥꯏꯈꯣꯝꯕ, ꯃꯅꯤꯡꯒꯤꯅꯦ ꯅꯟꯗꯣꯟꯆꯥ ꯊꯣꯏꯕꯤꯅ ꯃꯣꯏꯗ ꯂꯥꯛꯑꯣ ꯍꯥꯏꯔꯝꯕꯅꯤ." ꯄꯥꯏꯈꯣꯝꯕꯅ, "ꯏꯃꯥ, ꯀꯔꯤꯒꯤ ꯑꯣꯏꯔꯖꯥꯠꯅꯣ?" ꯊꯕꯥ ꯈꯣꯟꯖꯦꯜꯗꯨ ꯈꯤꯇꯪ ꯀꯜꯂꯞꯅ, "ꯍꯣ ꯑꯗꯨꯗꯤꯅꯦ ꯆꯠꯂꯒ ꯑꯣꯏꯅ ꯍꯪꯂꯨꯔꯣ." ꯄꯥꯏꯈꯣꯝꯕꯗꯨ ꯇꯨꯃꯤꯟꯅ ꯆꯪꯈꯤꯔꯝꯃꯤ꯫ ꯁꯂꯥꯏꯁꯨ ꯉꯥꯏꯍꯥꯛ ꯂꯩꯔꯒ ꯍꯟꯖꯤꯜꯂꯛꯂꯤ꯫ ꯑꯗꯨꯒ ꯃꯃꯥꯕꯨ ꯀꯧꯗꯨꯅ ꯍꯪꯉꯤ, "ꯏꯃꯥ, ꯑꯩꯈꯣꯏꯒꯤ ꯀꯩ ꯏꯟꯁꯥꯡ ꯊꯣꯡꯒꯦ?" ꯊꯕꯥꯗꯨ ꯆꯥꯛꯈꯨꯝꯗꯒꯤ ꯁꯧꯔꯥꯡꯅꯅ ꯈꯨꯝꯂꯛꯏ, "ꯍꯣꯅꯦ, ꯊꯨꯝ ꯊꯥꯛꯇꯕ ꯉꯥ ꯊꯣꯡꯉꯤ." ꯃꯃꯥꯒꯤ ꯄꯥꯎꯈꯨꯝꯁꯦ ꯇꯥꯕꯗ ꯁꯂꯥꯏ ꯃꯃꯥꯒꯤ ꯃꯅꯥꯛꯇ ꯆꯪꯁꯤꯜꯂꯛꯏ ꯑꯗꯨꯒ ꯇꯞꯅ ꯍꯥꯏ, "ꯏꯃꯥ, ꯊꯨꯝꯗꯣ ꯂꯩꯇ꯭ꯔꯗꯤ ꯀꯣꯛ ꯂꯩꯔꯨꯕ ꯀꯩꯗꯧꯒꯦ?" ꯊꯕꯥꯅ, "ꯍꯣꯅꯦ, ꯊꯨꯝꯗꯣ ꯊꯥꯛꯂꯔꯣꯏ ꯍꯥꯏꯗꯅꯅꯦ ꯊꯥꯛꯇ꯭ꯔꯤꯕꯅꯤ." ꯁꯂꯥꯏꯅ, "ꯌꯥꯔꯁꯦ, ꯑꯩ ꯂꯩꯔꯨꯔꯒꯦ." ꯊꯕꯥꯅ, "ꯏꯃꯨꯡꯁꯦ ꯃꯤꯔꯦꯝ ꯌꯥꯝꯅ ꯂꯩꯔꯤ, ꯑꯗꯨꯅꯅꯦ ꯀꯩꯗꯧꯕꯒꯤ ꯍꯥꯎꯅ ꯊꯣꯡꯗꯣꯏꯅꯣ?" ꯁꯂꯥꯏꯁꯨ ꯃꯃꯥꯒꯤ ꯃꯕꯨꯛ ꯆꯞ ꯆꯥꯅ ꯈꯪꯉꯤ ꯑꯗꯨꯅ ꯍꯥꯏ, "ꯏꯃꯥ, ꯋꯥꯗꯣ ꯆꯨꯝꯅ ꯑꯗꯨꯝ ꯍꯥꯏꯕ ꯌꯥꯗ꯭ꯔꯣ? ꯏꯃꯨꯡꯁꯤꯗ ꯂꯩꯔꯤꯁꯦ ꯑꯉꯥꯡ ꯃꯆꯥ ꯑꯃꯠꯇ ꯌꯥꯎꯗꯤꯌꯦ." ꯊꯕꯥꯅ, "ꯌꯥꯎꯒꯦ ꯌꯥꯎꯔꯣꯏꯔꯥ, ꯑꯩꯒꯤ ꯋꯥꯗꯤꯅꯦ ꯃꯤꯔꯦꯝ ꯊꯥꯛꯄ ꯉꯝꯗ꯭ꯔꯤ." ꯁꯂꯥꯏꯅ, "ꯑꯁ ꯌꯥꯔꯦ ꯏꯃꯥ, ꯅꯪ ꯊꯣꯛꯈ꯭ꯔꯣ, ꯆꯥꯛꯇꯣ ꯑꯩ ꯊꯣꯡꯍꯧꯔꯒꯦ." ꯁꯣꯝꯗ ꯃꯃꯥ ꯃꯆꯥꯅ ꯁꯥꯟꯅꯔꯤꯕ ꯋꯥꯔꯤ ꯑꯁꯤ ꯄꯥꯏꯈꯣꯝꯕꯒꯤ ꯃꯄꯥ ꯃꯆꯥꯅꯁꯨ ꯇꯥꯔꯝꯃꯤ꯫ ꯄꯥꯏꯈꯣꯝꯕꯒꯤ ꯃꯄꯥꯗꯨ ꯍꯧꯖꯤꯛ ꯃꯁꯥ ꯅꯥꯗꯨꯅ ꯂꯩꯔꯤꯕꯅꯤ꯫ ꯃꯍꯥꯛꯁꯤ ꯀꯔꯤ ꯀꯝꯗꯧꯅ ꯑꯅꯥꯕ ꯑꯣꯏꯔꯛꯈꯤꯕꯅꯣ ꯍꯥꯏꯕꯗꯨ ꯈꯪꯗꯦ꯫ ꯃꯈꯣꯡ ꯊꯥꯡꯗꯨꯅ ꯆꯠꯂꯕꯁꯨ ꯃꯤꯒꯤ ꯉꯥꯛꯂꯧ ꯌꯥꯎꯗꯅꯗꯤ ꯃꯗꯣꯝ ꯆꯠꯄ ꯉꯝꯗ꯭ꯔꯤ꯫ ꯑꯗꯨꯒꯨꯝꯂꯕ ꯃꯗꯣꯝ ꯐꯥꯎꯕ ꯆꯠꯄ ꯉꯝꯗ꯭ꯔꯕ ꯃꯤꯁꯛ ꯑꯗꯨꯅ ꯀꯔꯤ ꯊꯕꯛꯅꯣ ꯇꯧꯒꯗꯧꯔꯤꯕ? ꯑꯗꯨꯅ ꯇꯥꯕꯗ ꯐꯅ ꯅꯨꯡꯉꯥꯏꯇꯕ ꯋꯥꯍꯩ ꯋꯥꯇꯥ ꯌꯧꯔꯛꯂꯕꯁꯨ ꯃꯁꯥꯗꯨ ꯁꯣꯜꯂꯕꯅꯤꯅ ꯃꯍꯥꯛ ꯑꯗꯨꯝ ꯇꯨꯃꯤꯟ ꯇꯥꯕ ꯇꯥꯔꯝꯃꯤ꯫ ꯑꯁꯨꯝꯅ ꯅꯨꯃꯤꯠꯇꯨ ꯍꯧꯈ꯭ꯔꯦ꯫ ꯄꯥꯏꯈꯣꯝꯕ ꯑꯃꯗꯤ ꯁꯂꯥꯏ ꯃꯆꯤꯟ ꯃꯅꯥꯎ ꯑꯅꯤ ꯑꯗꯨ ꯃꯧ ꯑꯅꯧꯕꯤ ꯑꯃꯒꯤ ꯃꯇꯧꯒꯨꯝꯅ ꯌꯥꯍꯧ ꯉꯟꯇꯥ ꯍꯧꯒꯠꯇꯨꯅ ꯑꯃꯅ ꯏꯃꯨꯡꯒꯤ ꯊꯕꯛ ꯂꯣꯏꯁꯤꯟꯈ꯭ꯔꯦ, ꯑꯗꯨꯒ ꯑꯃꯅ ꯁꯨꯃꯥꯡ ꯊꯦꯂꯣꯡ ꯌꯦꯅꯈꯥ ꯌꯦꯡꯈꯨꯟꯒꯥꯗꯨ ꯁꯤꯠ ꯅꯥꯟꯅ ꯂꯣꯏꯁꯤꯜꯂꯗꯨꯅ ꯋꯥꯏ ꯇꯩꯔꯤ꯫ ꯃꯆꯤꯟ ꯃꯅꯥꯎ ꯑꯅꯤ ꯑꯗꯨ ꯈꯟꯅ ꯆꯩꯅꯕꯁꯨ ꯇꯧꯗꯦ, ꯃꯥꯒꯤ ꯃꯥꯒꯤ ꯇꯧꯒꯗꯕ ꯃꯊꯧ ꯑꯗꯨ ꯂꯣꯏꯅ ꯇꯧꯅꯔꯤ꯫ ꯊꯕꯛꯁꯤꯡ ꯑꯗꯨ ꯂꯣꯏꯔꯒ ꯁꯂꯥꯏꯗꯤ ꯆꯥꯛꯈꯨꯝꯗ ꯆꯥꯛ ꯊꯣꯡꯕ ꯆꯪꯈ꯭ꯔꯦ, ꯑꯗꯨꯒ ꯄꯥꯏꯈꯣꯝꯕꯅ ꯁꯟꯒꯤ ꯁꯖꯤꯛ ꯐꯥꯟꯕ ꯆꯠꯈ꯭ꯔꯦ꯫ ꯉꯥꯏꯍꯥꯛꯀꯤ ꯃꯇꯨꯡ ꯁꯂꯥꯏ ꯆꯥꯛ ꯂꯣꯏꯔꯗꯨꯅ ꯃꯌꯥꯝꯕꯅ ꯁꯖꯤꯛ ꯐꯥꯟꯕ ꯆꯠꯈꯤꯕ ꯑꯗꯨ ꯃꯥꯁꯨ ꯃꯇꯦꯡ ꯄꯥꯡꯕ ꯆꯠꯈꯤꯔꯝꯃꯤ꯫ ꯑꯗꯨꯒ ꯁꯣꯝꯗꯅ ꯂꯩꯍꯥꯎꯗꯨ ꯍꯧꯖꯤꯛ ꯐꯥꯎꯕ ꯇꯨꯝꯕ ꯍꯧꯒꯠꯇ꯭ꯔꯤ꯫ ꯅꯨꯃꯤꯠꯇꯨꯒꯤ ꯅꯨꯃꯤꯗꯥꯡꯋꯥꯏꯒꯤ ꯃꯇꯝꯗ ꯁꯟ ꯒꯥꯔꯤ ꯑꯃꯗ ꯆꯔꯨ ꯈꯔ ꯍꯥꯞꯂꯒ ꯁꯂꯥꯏꯗꯨ ꯂꯝꯕꯤꯗ ꯂꯥꯛꯂꯝꯃꯤ꯫ ꯑꯗꯨꯀꯥꯟꯗ ꯂꯩꯍꯥꯎꯁꯨ ꯄꯣꯠꯐꯝ ꯑꯃꯗ ꯆꯠꯇꯨꯅ ꯁꯤꯡꯖꯨ ꯕꯣꯔꯥ ꯂꯩꯔꯝꯃꯤ꯫ ꯂꯩꯍꯥꯎꯅ ꯁꯤꯡꯖꯨ ꯂꯩꯔꯤꯉꯩꯗ ꯁꯂꯥꯏꯅ ꯆꯠꯈꯤꯕꯗꯨ ꯎꯔꯗꯨꯅ ꯃꯥꯁꯨ ꯍꯦꯛꯇ ꯇꯥꯟꯅꯔꯛꯏ꯫ ꯁꯂꯥꯏꯗꯤ ꯃꯗꯨ ꯀꯔꯤꯝꯇ ꯈꯪꯂꯝꯗꯦ꯫ ꯂꯩꯍꯥꯎꯁꯨ ꯌꯧꯁꯤꯜꯂꯛꯇꯨꯅ ꯀꯧꯔꯛꯏ, "ꯑꯦ, ꯆꯔꯨꯗꯨꯗꯤ ꯀꯩꯗꯧꯗꯣꯏꯕ?" ꯁꯂꯥꯏ ꯃꯇꯨꯡ ꯍꯥꯏꯐꯦꯠ ꯑꯣꯟꯊꯣꯛꯇꯨꯅ, "ꯑꯦ, ꯁꯤꯕꯨꯔꯣ, ꯁꯟꯒꯤ ꯑꯣꯏꯗꯣꯏꯅꯤ." "ꯑꯗꯨꯗꯤ ꯊꯕꯛ ꯌꯥꯝ ꯐꯩꯀꯣ." "ꯑꯩꯁꯦ ꯊꯕꯛ ꯈꯔ ꯐꯕꯅꯤ." "ꯌꯥꯝ ꯐꯩ. ꯑꯗꯣ ꯑꯩ ꯋꯥ ꯑꯃ ꯍꯥꯏꯌꯨꯔꯥ?" "ꯍꯦꯛꯇ ꯍꯥꯏꯌꯨ." "ꯅꯪꯗꯣ ꯄꯥꯈꯪꯅꯤꯀꯣ?" "ꯑꯩꯁꯦ ꯄꯥꯈꯪꯅꯤ. ꯑꯗꯣ ꯀꯩꯗꯧꯔꯒꯦ?" "ꯀꯩꯁꯨ ꯇꯧꯗꯦꯗ. ꯑꯩꯁꯨ ꯂꯩꯁꯥꯕꯤꯅꯤ ꯍꯥꯏꯒꯦ ꯇꯧꯕꯅꯤ." "ꯑꯣ, ꯑꯗꯨꯒꯤ ꯑꯣꯏꯔꯗꯤ ꯄꯥꯈꯪ ꯑꯐꯕ ꯑꯃ ꯈꯜꯂꯒ ꯅꯌꯨꯝꯗ ꯄꯥꯟꯈ꯭ꯔꯣ." "ꯑꯁ, ꯀꯔꯤ ꯋꯥꯇꯥꯅꯣ ꯑꯗꯨꯕꯣ? ꯃꯤ ꯑꯩꯗꯤ ꯅꯪꯉꯣꯟꯗ ꯋꯥꯈꯜ ꯑꯃ ꯈꯜꯂꯤꯀꯥꯟꯁꯤꯗ." ꯁꯂꯥꯏꯗꯨ ꯈꯪꯂꯧ ꯂꯧꯊꯠꯂꯛꯇꯨꯅ ꯍꯥꯏꯔꯛꯏ, "ꯇꯥꯅꯤꯡꯗꯦ, ꯂꯩꯁꯥꯕꯤꯅꯕꯨ ꯅꯃꯥꯏꯗꯨ ꯀꯟꯕ꯭ꯔꯣ?" ꯂꯩꯍꯥꯎꯁꯨ ꯀꯔꯤ ꯑꯃꯠꯇ ꯈꯟꯗꯕ ꯁꯥꯗꯨꯅ, "ꯃꯤ ꯑꯇꯩꯗ ꯏꯀꯥꯏꯔꯁꯨ ꯅꯪꯉꯣꯟꯗꯗꯤ ꯏꯀꯥꯏꯕꯤꯗꯦ." ꯁꯂꯥꯏꯅ, "ꯃꯔꯝꯗꯤ?" "ꯃꯔꯝ ꯍꯥꯏꯕꯕꯨ ꯅꯪꯗꯣ ꯑꯩꯒꯤ ꯅꯨꯄꯥ ꯑꯣꯏꯗꯣꯏꯅꯤ, ꯑꯗꯨꯒꯤꯅꯤ." ꯁꯂꯥꯏꯗꯨ ꯋꯥ ꯃꯈꯥ ꯇꯥꯔꯝꯗꯦ, ꯇꯨꯃꯤꯟ ꯑꯗꯨꯝ ꯆꯠꯈ꯭ꯔꯦ꯫ ꯑꯗꯨꯒ ꯁꯣꯝꯗꯅ ꯃꯦꯂꯩꯁꯨ ꯏꯃꯨꯡꯒꯤ ꯊꯕꯛꯁꯤꯡ ꯑꯗꯨ ꯁꯠ ꯁꯠ ꯂꯣꯏꯁꯤꯟꯖꯔꯝꯃꯤ꯫ ꯃꯗꯨꯒꯤ ꯃꯇꯨꯡ ꯇꯥꯔꯛꯄꯗ ꯂꯩꯍꯥꯎꯗꯨ ꯅꯣꯡꯃꯒꯤ ꯅꯨꯃꯤꯠ ꯑꯃꯗ ꯁꯂꯥꯏꯒ ꯂꯝꯕꯤꯗ ꯑꯃꯨꯛ ꯊꯦꯡꯅꯔꯝꯃꯤ꯫ ꯍꯥꯏꯔꯤꯕ ꯅꯨꯃꯤꯠ ꯑꯁꯤꯗ ꯂꯩꯍꯥꯎꯅ ꯃꯥꯅ ꯍꯥꯏꯅꯤꯡꯂꯤꯕ ꯋꯥꯐꯝ ꯈꯔ ꯐꯣꯡꯗꯣꯛꯂꯝꯃꯤ꯫ ꯃꯇꯝꯗꯨꯗ ꯁꯂꯥꯏꯅ ꯍꯥꯏ, "ꯂꯩꯍꯥꯎ, ꯅꯪꯒꯤ ꯅꯇꯧꯁꯦ ꯑꯩ ꯀꯤꯕ ꯑꯃ ꯌꯥꯎꯔꯤ." ꯂꯩꯍꯥꯎꯅ, "ꯀꯤꯕꯤꯌꯨ ꯍꯥꯏꯗꯦꯀꯣ, ꯑꯁꯦꯡꯕꯒꯤꯅꯤ. ꯏꯕꯥꯅꯤ ꯉꯁꯤꯗꯒꯤ." ꯋꯥꯗꯨ ꯍꯥꯏꯔꯝꯂꯒ ꯂꯩꯍꯥꯎꯗꯨ ꯆꯦꯟꯈ꯭ꯔꯦ꯫ ꯁꯂꯥꯏꯁꯨ ꯄꯥꯈꯪꯅꯤꯅ ꯂꯩꯁꯥꯕꯤꯅꯒ ꯅꯨꯡꯁꯤ ꯄꯥꯝꯃꯤ ꯀꯥꯏꯅ ꯍꯥꯏꯔꯛꯄ ꯑꯁꯤꯗ ꯃꯥꯒꯤ ꯊꯃꯣꯏꯗꯨ ꯌꯥꯝꯅ ꯍꯔꯥꯎꯖꯔꯝꯃꯤ꯫ ꯑꯁꯨꯝꯅ ꯁꯂꯥꯏꯒ ꯂꯩꯍꯥꯎꯒꯗꯨ ꯃꯔꯤ ꯂꯩꯅꯔꯝꯃꯤ꯫ ꯑꯗꯨꯒ ꯑꯃꯔꯣꯝꯗꯅ ꯁꯂꯥꯏꯅꯗꯤ ꯃꯌꯥꯝꯕ ꯄꯥꯏꯈꯣꯝꯕꯅ ꯂꯩꯍꯥꯎꯒꯤ ꯃꯆꯦ ꯃꯦꯂꯩꯒ ꯃꯌꯥꯝꯕꯒ ꯈꯪꯅꯩ ꯍꯥꯏꯕ ꯑꯁꯤ ꯈꯪꯂꯝꯗꯦ꯫ ꯑꯗꯨꯕꯨ ꯂꯩꯍꯥꯎꯅꯗꯤ ꯈꯪꯂꯝꯃꯤ꯫ ꯃꯗꯨ ꯈꯪꯂꯕꯁꯨ ꯃꯥꯗꯤ ꯁꯂꯥꯏꯗ ꯑꯗꯨꯃꯛ ꯅꯨꯡꯁꯤ ꯄꯥꯝꯃꯤ ꯍꯥꯏꯅ ꯐꯣꯡꯂꯝꯃꯤ꯫ ꯃꯤꯀꯨꯞ ꯈꯔꯒꯤ ꯃꯇꯨꯡ ꯂꯩꯍꯥꯎ ꯃꯌꯨꯝ ꯌꯧꯔꯛꯂꯤ꯫ ꯃꯥꯅ ꯃꯌꯨꯝ ꯌꯧꯔꯛꯄꯒ ꯃꯆꯦꯗ ꯄꯥꯎ ꯄꯨꯝꯕ ꯇꯝꯂꯝꯃꯤ꯫
ꯃꯅꯥꯎꯅꯨꯄꯤꯒꯤ ꯋꯥꯐꯝꯁꯤꯡ ꯑꯁꯤ ꯇꯥꯔꯒ ꯃꯍꯥꯛ ꯀꯔꯤ ꯍꯥꯏꯅ ꯈꯨꯝꯒꯅꯤ ꯈꯪꯗ꯭ꯔꯤ꯫ ꯀꯔꯝꯅ ꯃꯍꯥꯛꯅ ꯃꯅꯥꯎꯅꯨꯄꯤꯒꯤ ꯃꯐꯝꯗ ꯅꯪ ꯁꯂꯥꯏꯒ ꯈꯪꯅꯕ ꯌꯥꯔꯣꯏ, ꯃꯌꯥꯝꯕꯗꯨ ꯑꯩꯒ ꯈꯪꯅꯔꯤ ꯍꯥꯏꯔꯨꯅꯤ꯫ ꯑꯗꯨꯅ ꯇꯨꯃꯤꯟ ꯑꯗꯨꯝ ꯂꯩꯔꯝꯃꯤ꯫ ꯃꯗꯨꯒꯤ ꯅꯣꯡꯉꯥꯜꯂꯒ ꯄꯥꯏꯈꯣꯝꯕꯒ ꯃꯦꯂꯩꯒ ꯎꯅꯔꯝꯃꯤ꯫ ꯑꯗꯨꯗ ꯃꯦꯂꯩꯅ ꯋꯥꯐꯝ ꯈꯨꯗꯤꯡꯃꯛ ꯍꯥꯏꯔꯝꯃꯤ꯫ ꯃꯦꯂꯩꯒꯤ ꯋꯥꯐꯝ ꯑꯁꯤ ꯇꯥꯕꯗ ꯄꯥꯏꯈꯣꯝꯕꯅ ꯍꯥꯏ, ꯅꯣꯏꯒꯤꯅꯦ ꯂꯩꯍꯥꯎꯁꯤꯁꯨ ꯑꯌꯥꯕ ꯅꯨꯄꯤꯅꯦ꯫ ꯀꯩꯒꯤꯅꯣ ꯃꯥꯅ ꯑꯇꯩ ꯑꯇꯣꯞꯄ ꯅꯨꯄꯥ ꯑꯃꯠꯇ ꯂꯩꯇꯕꯗꯧꯅ ꯑꯩꯈꯣꯏ ꯁꯂꯥꯏꯗ ꯏꯔꯥꯡ ꯇꯧꯔꯤꯗꯨꯕꯣ? ꯇꯥ ꯄꯥꯏꯈꯣꯝꯕ, ꯌꯥꯔꯒꯗꯤ ꯏꯕꯥꯅꯤ ꯂꯥꯛꯅꯔꯁꯤ꯫ ꯑꯩꯈꯣꯏ ꯂꯩꯍꯥꯎꯒꯤ ꯃꯅꯤꯡ ꯊꯨꯡꯍꯟꯕ ꯄꯥꯝꯃꯤ꯫ ꯄꯥꯏꯈꯣꯝꯕ ꯁꯥꯎꯔꯞꯅ, ꯑꯣ, ꯅꯅꯥꯎꯅꯨꯄꯤꯒꯤ ꯅꯤꯡꯕ ꯊꯨꯡꯍꯟꯅꯕ ꯍꯣꯠꯅꯕꯗ ꯅꯪꯒꯤ ꯊꯃꯣꯏꯗꯤ ꯃꯆꯦꯠ ꯂꯤꯁꯤꯡ ꯊꯣꯛꯅ ꯀꯥꯏꯔꯁꯨ ꯈꯥꯡꯕ ꯉꯝꯂꯗ꯭ꯔꯣ? ꯉꯝꯂꯅꯤ꯫ ꯑꯩ ꯁꯣꯏꯗꯅ ꯈꯥꯡꯕ ꯉꯝꯂꯅꯤ꯫ ꯄꯥꯏꯈꯣꯝꯕꯗꯨ ꯑꯃꯨꯛꯀꯁꯨ ꯁꯥꯎꯔꯞꯅ, ꯅꯪꯅ ꯉꯝꯂꯁꯨ ꯑꯩꯗꯤ ꯉꯝꯂꯣꯏ꯫ ꯑꯐꯕ ꯅꯨꯃꯤꯠ ꯊꯥ ꯑꯃ ꯌꯦꯡꯗꯨꯅ ꯑꯩꯅ ꯅꯪꯕꯨ ꯁꯣꯏꯗꯅ ꯌꯨꯝꯗ ꯄꯨꯔꯒꯅꯤ꯫ ꯄꯥꯏꯈꯣꯝꯕꯒ ꯃꯦꯂꯩꯒ ꯎꯅꯗꯨꯅ ꯁꯥꯟꯅꯔꯤꯕ ꯋꯥꯔꯤ ꯑꯁꯤ ꯂꯩꯍꯥꯎꯅ ꯂꯣꯟꯅ ꯇꯥꯔꯝꯃꯤ꯫ ꯃꯥꯗꯤ ꯉꯁꯥꯏ ꯃꯆꯦꯅ ꯊꯣꯛꯈꯤꯕ ꯑꯗꯨ ꯈꯔ ꯂꯥꯞꯅ ꯁꯦꯟꯅꯗꯨꯅ ꯂꯥꯛꯑꯒ ꯃꯆꯦ ꯑꯃꯗ ꯂꯨꯝꯗꯨꯅ ꯇꯥꯔꯤꯕꯅꯤ꯫ ꯋꯥꯔꯤ ꯄꯨꯝꯕ ꯈꯪꯂꯕ ꯃꯇꯨꯡꯗ ꯂꯩꯍꯥꯎꯗꯨ ꯈꯣꯡꯂꯩ ꯊꯨꯅ ꯃꯌꯨꯝꯗ ꯍꯟꯈ꯭ꯔꯦ꯫ ꯃꯊꯪꯒꯤ ꯅꯨꯃꯤꯠꯇ ꯂꯩꯍꯥꯎꯅ ꯁꯂꯥꯏꯕꯨ ꯀꯧꯊꯣꯛꯇꯨꯅ ꯎꯅꯔꯝꯃꯤ꯫ ꯑꯗꯨꯒ ꯍꯥꯏ, ꯑꯩ ꯌꯨꯝꯗ ꯂꯩꯕ ꯋꯥꯔꯦ, ꯅꯪꯒꯤ ꯅꯅꯥꯛꯇ ꯊꯝꯕꯤꯔꯣ꯫ ꯁꯂꯥꯏꯅ, ꯑꯗꯨꯗꯤ ꯈꯔ ꯊꯨꯃꯟꯗ꯭ꯔꯣ? ꯑꯩꯈꯣꯏ ꯇꯥꯆꯧꯁꯨ ꯅꯨꯄꯤ ꯊꯤꯗ꯭ꯔꯤ꯫ ꯏꯕꯨꯡꯉꯣ, ꯅꯣꯏꯒꯤ ꯇꯥꯆꯧꯅ ꯃꯌꯨꯝ ꯍꯦꯛ ꯄꯥꯟꯈꯤꯕꯗ ꯏꯕꯥꯅꯤꯗꯤꯅꯦ ꯑꯗꯨꯝ ꯀꯥꯏꯅꯔꯦ꯫ ꯁꯂꯥꯏꯅ, ꯀꯔꯤ ꯃꯔꯝꯒꯤ? ꯂꯩꯍꯥꯎꯗꯨ ꯁꯂꯥꯏꯅ ꯀꯔꯤ ꯑꯃꯠꯇ ꯈꯪꯗꯕꯒꯤ ꯃꯑꯣꯡꯗ ꯍꯥꯏꯔꯛꯄ ꯑꯗꯨꯗ ꯋꯥꯗꯨ ꯊꯩꯗꯣꯛꯂꯒ, ꯁꯨꯝ ꯐꯥꯒꯤ ꯇꯧꯕꯅꯤꯗ꯫ ꯂꯩꯍꯥꯎꯅ, ꯑꯗꯣ ꯏꯕꯥꯅꯤ ꯉꯁꯤ ꯆꯦꯜꯂꯁꯦ꯫ ꯁꯂꯥꯏꯅ, ꯋꯥꯊꯤ ꯇꯧꯅꯨꯀꯣ꯫ ꯂꯩꯍꯥꯎꯅ, ꯑꯣ, ꯅꯨꯄꯤ ꯑꯩꯅ ꯌꯥꯝ ꯏꯀꯥꯏꯅ ꯁꯤ ꯌꯧꯅ ꯍꯥꯏꯖꯔꯕ ꯋꯥꯐꯝ ꯑꯁꯦ ꯌꯥꯗꯕ ꯑꯣꯏꯔꯦꯀꯣ? ꯐꯔꯦ, ꯑꯩ ꯆꯠꯂꯒꯦ꯫ ꯁꯂꯥꯏꯁꯨ ꯂꯩꯍꯥꯎꯕꯨ ꯅꯨꯡꯁꯤꯕꯅꯤꯅ ꯂꯩꯍꯥꯎꯅ ꯍꯥꯏꯔꯤꯕ ꯋꯥꯐꯝ ꯑꯗꯨ ꯌꯥꯔꯝꯃꯤ꯫ ꯑꯁꯨꯝꯅ ꯅꯨꯃꯤꯠ ꯑꯗꯨꯗ ꯂꯩꯍꯥꯎꯗꯨ ꯁꯂꯥꯏꯗ ꯆꯦꯟꯈꯤꯔꯝꯃꯤ꯫ ꯅꯣꯡꯉꯥꯜꯂꯕꯗ ꯄꯥꯎ ꯍꯟꯕ ꯂꯥꯛꯂꯝꯃꯤ꯫ ꯃꯇꯝꯗꯨꯗ ꯃꯦꯂꯩꯗꯨ ꯋꯥꯈꯜ ꯌꯥꯝꯅ ꯅꯨꯡꯉꯥꯏꯇꯅ ꯆꯥꯛꯈꯨꯝꯗ ꯆꯥ ꯂꯣꯟꯗꯨꯅ ꯂꯥꯛꯂꯤꯕ ꯃꯤꯁꯤꯡ ꯑꯗꯨꯒꯤ ꯄꯤꯊꯛꯅꯕ ꯍꯣꯠꯅꯔꯝꯃꯤ꯫ ꯑꯗꯨꯒ ꯁꯣꯝꯗꯁꯨ ꯄꯥꯏꯈꯣꯝꯕꯗꯨ ꯇꯥꯏꯅꯐꯝꯁꯨ ꯈꯪꯗ ꯃꯆꯤ ꯈꯨꯗꯤꯡ ꯎꯪꯗꯨꯅ ꯂꯩꯔꯝꯃꯤ꯫ ꯃꯊꯪꯒꯤ ꯅꯣꯡꯉꯥꯜꯂꯛꯄꯗꯗꯤ ꯂꯩꯍꯥꯎꯗꯨ ꯃꯆꯤꯒꯤ ꯃꯐꯝꯗ ꯁꯂꯥꯏꯍꯣꯏꯒꯤ ꯏꯃꯨꯡꯒꯤ ꯃꯔꯝꯗ ꯋꯥꯔꯤ ꯃꯌꯥꯝ ꯑꯃ ꯁꯥꯔꯝꯃꯤ꯫ ꯃꯦꯂꯩꯁꯨ ꯃꯅꯥꯎꯅꯨꯄꯤꯒꯤ ꯃꯃꯥꯡꯗꯗꯤ ꯅꯨꯡꯉꯥꯏꯇꯕꯗꯨ ꯎꯠꯊꯣꯛꯂꯝꯗꯦ꯫ ꯃꯥꯁꯨ ꯍꯥꯏꯗꯨꯅ ꯑꯗꯨꯝ ꯇꯥꯔꯝꯃꯤ꯫ ꯑꯗꯨꯒ ꯁꯣꯝꯗꯅ ꯄꯥꯏꯈꯣꯝꯕꯅ ꯃꯆꯤ ꯈꯨꯗꯤꯡꯒꯤ ꯎꯪꯗꯨꯅ ꯂꯩꯔꯤꯕ ꯑꯗꯨ ꯎꯔꯒ ꯁꯂꯥꯏꯅ ꯍꯪꯉꯤ, ꯇꯥꯆꯧ, ꯍꯛꯆꯥꯡ ꯉꯝꯗꯕ꯭ꯔꯣ? ꯄꯥꯏꯈꯣꯝꯕꯅ, ꯑꯩ ꯏꯁꯥꯁꯦ ꯈꯔ ꯅꯨꯡꯉꯥꯏꯇꯦ꯫ ꯑꯗꯨꯗꯤ ꯄꯣꯊꯥꯔꯒ ꯂꯩꯌꯣ ꯇꯥꯆꯧ꯫ ꯑꯁꯨꯝꯅ ꯁꯨꯝ ꯃꯇꯝ ꯃꯥꯗꯤ ꯇꯞꯅ ꯍꯧꯈꯤꯗꯨꯅ ꯂꯩꯍꯥꯎꯒ ꯁꯂꯥꯏꯒꯗꯨ ꯂꯨꯍꯣꯡꯂꯝꯃꯤ꯫ ꯃꯅꯥꯎꯅꯨꯄꯤꯅ ꯂꯨꯍꯣꯡꯈꯤꯕ ꯃꯇꯝ ꯑꯗꯨꯗ ꯃꯦꯂꯩꯗꯨ ꯇꯞꯅ ꯄꯥꯎꯃꯤꯟꯖꯔꯝꯃꯤ꯫ ꯏꯆꯦꯒꯤ ꯂꯩꯍꯥꯎ, ꯍꯌꯦꯡ ꯃꯤꯒꯤ ꯌꯨꯝꯗ ꯂꯩꯈ꯭ꯔꯒ ꯃꯤꯅꯅꯦ ꯂꯥꯟꯖꯗ꯭ꯔꯕ ꯏꯃꯥꯕꯨ ꯄꯟꯗꯨꯅ ꯆꯩ ꯊꯥꯡꯍꯟꯒꯅꯨꯀꯣ꯫ ꯅꯪ ꯌꯨꯝ ꯑꯃꯒꯤ ꯑꯐꯕꯤ ꯃꯧ ꯍꯥꯏꯕꯗꯨ ꯑꯣꯏꯌꯨꯀꯣ꯫ ꯂꯩꯍꯥꯎꯁꯨ ꯃꯄꯥꯝ ꯂꯝꯗꯝ ꯊꯥꯗꯣꯛꯂꯝꯗꯥꯏꯒꯤ ꯃꯤꯀꯨꯞ ꯑꯁꯤꯗꯗꯤ ꯃꯆꯦꯒꯤ ꯄꯥꯎꯇꯥꯛꯁꯤꯡ ꯑꯗꯨ ꯇꯥꯁꯤꯜꯂꯒ ꯃꯆꯦꯗ ꯀꯣꯟꯁꯤꯟꯗꯨꯅ ꯀꯞꯂꯝꯃꯤ꯫ ꯃꯗꯨꯒꯤ ꯃꯇꯨꯡ ꯇꯥꯔꯛꯄꯗ ꯄꯥꯏꯈꯣꯝꯕꯗꯨ ꯂꯩꯍꯥꯎꯅ ꯃꯅꯥꯎꯅꯨꯄꯤ ꯑꯣꯏꯅ ꯂꯩꯔꯛꯄ ꯑꯁꯤꯗ ꯃꯁꯥꯗꯨ ꯄꯣꯔꯣꯛ ꯆꯥꯛꯄ ꯍꯥꯏꯕꯗꯨ ꯑꯣꯏꯔꯦ꯫ ꯑꯌꯨꯛꯀꯤ ꯃꯇꯝꯅꯤ꯫ ꯂꯩꯍꯥꯎ ꯃꯧ ꯑꯅꯧꯕꯤꯅꯤ ꯍꯥꯏꯕꯒ ꯀꯥꯎꯊꯣꯛꯄ ꯃꯈꯩ ꯌꯥꯍꯧꯒꯥꯗꯨ ꯊꯦꯡꯅ ꯍꯧꯒꯠꯂꯛꯏ꯫ ꯃꯇꯝꯗꯨꯗ ꯁꯂꯥꯏꯅ ꯍꯥꯏ, ꯂꯩꯍꯥꯎ, ꯅꯪꯕꯨ ꯈꯔ ꯉꯟꯅ ꯍꯧꯒꯠꯄ ꯌꯥꯗ꯭ꯔꯣ? ꯑꯁꯨꯛ ꯉꯟꯅ ꯍꯧꯒꯠꯂꯤꯁꯤꯗꯤ? ꯆꯠꯂꯣ, ꯅꯁꯥꯗꯣ ꯏꯔꯨꯅꯕ ꯇꯧꯔꯨꯔꯣ꯫ ꯑꯗꯨꯕꯨ ꯄꯥꯏꯈꯣꯝꯕꯗꯤ ꯂꯩꯍꯥꯎꯅ ꯌꯨꯝ ꯑꯁꯤꯗ ꯃꯧ ꯑꯣꯏꯅ ꯍꯦꯛ ꯂꯥꯛꯈꯤꯕꯗꯒꯤ ꯉꯁꯤ ꯐꯥꯎꯕ ꯆꯥꯛꯈꯨꯝꯗ ꯆꯪꯗꯨꯅ ꯆꯥꯛ ꯆꯥꯗ꯭ꯔꯤꯕꯅꯤ꯫ ꯉꯁꯤꯒꯤ ꯅꯨꯃꯤꯠ ꯑꯁꯤꯗꯤ ꯃꯅꯥꯎꯅꯨꯄꯥ ꯁꯂꯥꯏꯅ ꯃꯌꯥꯝꯕꯕꯨ ꯆꯥꯛ ꯆꯥꯔꯨꯁꯤ ꯍꯥꯏꯗꯨꯅ ꯑꯅꯤꯗꯨ ꯆꯥꯛꯈꯨꯝꯗ ꯄꯨꯂꯞ ꯆꯪꯂꯛꯏ꯫ ꯃꯇꯝ ꯑꯗꯨꯗ ꯃꯃꯥ ꯊꯕꯥꯅ ꯍꯥꯏꯔꯛꯏ, ꯄꯥꯏꯈꯣꯝꯕ, ꯆꯥꯛꯇꯣ ꯇꯣꯛꯂꯒꯅꯦ ꯃꯅꯤꯡꯗ ꯂꯩꯔꯤꯕ ꯎ ꯑꯀꯪꯕꯗꯣ ꯈꯔ ꯈꯥꯏꯗꯣꯛꯎ꯫ ꯁꯂꯥꯏꯅ, ꯏꯃꯥ, ꯇꯥꯆꯧꯁꯦ ꯉꯁꯥꯏꯗꯒꯤ ꯊꯕꯛ ꯇꯧꯔꯤꯅꯦ, ꯆꯥꯛꯁꯦ ꯍꯥꯟꯅ ꯑꯃꯨꯛꯇ ꯆꯥꯈꯤꯁꯅꯨ꯫ ꯃꯇꯥꯡ ꯑꯁꯤꯗ ꯂꯩꯍꯥꯎꯅ ꯑꯣꯏꯅ ꯈꯨꯝꯂꯛꯏ, ꯊꯕꯛꯀꯤ ꯋꯥꯗꯤ ꯅꯪꯁꯨ ꯉꯁꯥꯏꯗꯒꯤ ꯇꯧꯔꯤꯗꯨꯗꯤ꯫ ꯁꯂꯥꯏꯅ, ꯅꯨꯄꯤ, ꯅꯪ ꯋꯥ ꯉꯥꯡꯂꯛꯀꯅꯨ꯫ ꯊꯕꯥꯅ ꯂꯩꯍꯥꯎꯒꯤ ꯃꯤꯆꯪꯗ ꯇꯣꯡꯗꯨꯅ, ꯆꯨꯝꯗ꯭ꯔꯣ ꯏꯃꯧꯅ ꯍꯥꯏꯔꯤꯁꯦ? ꯁꯂꯥꯏꯅ, ꯏꯃꯥ, ꯇꯨꯃꯤꯟꯅ ꯑꯃꯨꯛꯇ ꯂꯩꯌꯨꯕ, ꯆꯥꯛꯁꯦ ꯏꯪꯅ ꯑꯃꯨꯛꯇ ꯆꯥꯒꯦ꯫ ꯄꯥꯏꯈꯣꯝꯕꯗꯤ ꯂꯩꯍꯥꯎꯗ ꯍꯥꯟꯅꯗꯒꯤ ꯑꯗꯨꯝ ꯁꯥꯎꯅꯤꯡꯂꯒ ꯂꯩꯕꯅꯤꯅ ꯇꯞꯅ ꯍꯥꯏ, ꯁꯂꯥꯏ, ꯅꯨꯄꯤ ꯃꯆꯤꯟ ꯀꯜꯂꯕꯗꯤ ꯃꯇꯥꯡ ꯃꯇꯝ ꯆꯥꯅ ꯋꯥꯔꯧ, ꯅꯠꯇ꯭ꯔꯕꯗꯤ ꯃꯤꯃꯥꯡ ꯊꯣꯛꯂꯛꯇꯨꯅ ꯅꯣꯡꯃꯗꯤ ꯏꯀꯥꯏꯕ ꯅꯪꯕ ꯌꯥꯏ꯫ ꯂꯩꯍꯥꯎꯅ, ꯑꯣ, ꯏꯇꯩꯒꯤꯁꯦ ꯅꯅꯥꯎ ꯅꯨꯄꯥꯗ ꯗꯧ ꯍꯥꯞꯂꯤꯕ꯭ꯔꯣ? ꯊꯕꯥꯅ ꯑꯃꯨꯛ, ꯁꯤꯗꯅꯤꯅꯦ,
ꯑꯃꯣꯟꯕ ꯃꯤ ꯂꯥꯏꯔꯨꯅꯨ ꯍꯥꯏꯔꯤꯕꯗꯣ ꯏꯟꯁꯤꯜꯂꯨ ꯏꯟꯁꯤꯜꯂꯨ ꯅꯅꯥꯎ ꯅꯨꯄꯥꯁꯤꯗꯅꯦ ꯃꯤꯒꯤ ꯃꯇꯩ ꯃꯅꯥꯎꯁꯦ ꯀꯥꯏꯅꯅꯕ ꯏꯟꯁꯤꯜꯂꯨ ꯁꯂꯥꯏꯅ ꯏꯃꯥ ꯅꯣꯏꯁꯦ ꯀꯃꯥꯏꯅ ꯉꯥꯡꯅꯒꯅꯤ ꯅꯨꯃꯤꯠꯇꯨꯒꯤ ꯅꯨꯃꯤꯗꯥꯡ ꯋꯥꯏꯔꯝꯒꯤ ꯃꯇꯝꯗ ꯄꯥꯏꯈꯣꯝꯕꯗꯨ ꯃꯦꯂꯩꯍꯣꯏꯗ ꯂꯥꯛꯂꯝꯃꯤ ꯃꯇꯝꯗꯨꯗ ꯃꯃꯥ ꯇꯣꯏꯅꯨꯗꯤ ꯂꯩꯔꯝꯗꯦ ꯃꯦꯂꯩꯗꯤ ꯃꯃꯥꯒꯤ ꯐꯤꯁꯥ ꯀꯣꯟꯗꯨꯗ ꯐꯤ ꯁꯥꯗꯨꯅ ꯂꯩꯔꯤ ꯃꯥꯁꯨ ꯄꯥꯏꯈꯣꯝꯕ ꯂꯥꯛꯄꯗꯨꯗ ꯀꯣꯟꯗꯒꯤ ꯀꯨꯝꯊꯔꯛꯏ ꯄꯥꯏꯈꯣꯝꯕꯁꯨ ꯇꯞꯅ ꯆꯪꯁꯤꯜꯂꯛꯂꯤ ꯃꯦꯂꯩꯅ ꯍꯪꯉꯤ ꯀꯗꯥꯏꯗ ꯆꯠꯄꯤꯔꯨꯕꯅꯣ ꯄꯥꯏꯈꯣꯝꯕꯅ ꯑꯁꯤꯗ ꯆꯠꯂꯨꯕꯅꯦ ꯑꯗꯣ ꯏꯅꯦꯗꯤ ꯂꯩꯇ꯭ꯔꯣ ꯃꯦꯂꯩꯅ ꯂꯩꯇꯦ ꯄꯥꯏꯈꯣꯝꯕ ꯃꯇꯥꯡ ꯆꯥꯔꯦ ꯈꯟꯗꯨꯅ ꯅꯍꯥꯟ ꯃꯈꯩ ꯈꯥꯡꯂꯝꯕ ꯅꯨꯡꯁꯤ ꯆꯩꯅꯥꯗꯨ ꯂꯣꯏꯅ ꯐꯨꯗꯣꯛꯂꯛꯄꯒꯨꯝ ꯃꯥꯏꯊꯣꯡ ꯑꯗꯨ ꯂꯣꯏꯅ ꯁꯨꯛꯂꯒ ꯍꯥꯏꯔꯛꯏ ꯅꯪꯗꯤ ꯌꯥꯝ ꯅꯨꯡꯉꯥꯏꯅ ꯂꯩꯔꯝꯃꯤꯅ ꯃꯦꯂꯩ ꯇꯞꯅ ꯇꯥ ꯄꯥꯏꯈꯣꯝꯕ ꯅꯨꯡꯉꯥꯏꯕ ꯅꯨꯡꯉꯥꯏꯇꯕ ꯑꯩ ꯀꯩꯝꯇ ꯈꯪꯗꯦ ꯑꯗꯨꯝ ꯂꯩꯔꯤꯁꯤꯅꯤ ꯅꯨꯡꯉꯥꯏꯇꯦ ꯍꯥꯏꯗꯨꯅ ꯀꯩꯗꯧꯔꯨꯅꯤ ꯑꯗꯨꯝ ꯈꯥꯡꯕ ꯇꯥꯕꯅꯤ ꯑꯩ ꯅꯉꯣꯟꯗ ꯋꯥ ꯑꯃ ꯍꯥꯏꯒꯦ ꯀꯔꯤ ꯋꯥꯅꯣ ꯏꯕꯥꯅꯤꯁꯨ ꯀꯥꯏꯗꯅꯣꯃ ꯆꯠꯈ꯭ꯔꯁꯤ ꯑꯗꯨꯒ ꯅꯣꯏꯒꯤ ꯂꯩꯍꯥꯎꯅ ꯑꯥꯗ ꯂꯩꯔꯤꯕ ꯃꯑꯣꯡ ꯃꯇꯧꯗꯣ ꯅꯪꯁꯨ ꯂꯣꯏꯅ ꯎꯕ ꯐꯪꯒꯅꯤ ꯑꯩꯈꯣꯏ ꯂꯩꯍꯥꯎꯅ ꯀꯩꯗꯧꯔꯒꯦ ꯑꯩ ꯋꯥ ꯌꯥꯝꯅ ꯍꯥꯏꯕꯁꯨ ꯇꯜꯂꯤ ꯅꯪꯒ ꯑꯩꯒ ꯃꯔꯤ ꯂꯩꯅꯩ ꯍꯥꯏꯕꯁꯦ ꯃꯥꯅ ꯈꯪꯅ ꯈꯪꯅ ꯑꯩꯈꯣꯏ ꯁꯂꯥꯏꯗ ꯂꯩꯔꯛꯂꯤꯁꯦ ꯃꯥꯅ ꯅꯪꯕꯨ ꯀꯩꯝꯇ ꯈꯟꯗꯦ ꯍꯥꯏꯕꯅꯤ ꯑꯗꯣ ꯍꯧꯈ꯭ꯔꯕꯗꯤ ꯍꯧꯈ꯭ꯔꯦ ꯀꯩꯝꯇ ꯈꯟꯕꯤꯔꯨꯔꯅꯨ ꯑꯩꯈꯣꯏ ꯂꯩꯍꯥꯎꯗꯣ ꯑꯉꯥꯡꯅꯤ ꯈꯟꯕꯤꯗꯨꯅ ꯃꯥꯅ ꯇꯧꯊꯣꯔꯛꯄ ꯃꯑꯣꯡ ꯃꯇꯧ ꯀꯌꯥꯗ ꯌꯥꯅꯤꯡꯗꯕ ꯌꯥꯎꯔꯕꯁꯨ ꯇꯥ ꯄꯥꯏꯈꯣꯝꯕꯅ ꯈꯔ ꯉꯥꯛꯄꯤꯌꯨ ꯃꯥꯅ ꯌꯨꯝꯗ ꯂꯥꯛꯄ ꯃꯇꯝꯗꯁꯨ ꯏꯃꯥ ꯏꯕꯥꯅꯤꯅ ꯁꯦꯝꯗꯣꯛꯅꯕ ꯍꯥꯏꯖꯔꯛꯀꯦ ꯄꯥꯏꯈꯣꯝꯕꯅ ꯑꯩꯅ ꯄꯥꯝꯃꯤꯁꯦ ꯑꯗꯨꯒꯤ ꯄꯥꯎꯈꯨꯝꯗꯨ ꯅꯠꯇꯦ ꯃꯦꯂꯩꯅ ꯑꯩꯒꯤ ꯑꯣꯏꯅꯗꯤ ꯁꯤꯗꯒꯤ ꯍꯦꯟꯕ ꯑꯍꯦꯟꯕ ꯄꯥꯎꯈꯨꯝ ꯑꯃꯠꯇ ꯂꯩꯇ꯭ꯔꯤ ꯑꯁꯨꯝꯅ ꯑꯅꯤꯗꯨ ꯋꯥꯔꯤ ꯉꯥꯏꯍꯥꯛ ꯁꯥꯟꯅꯔꯝꯂꯒ ꯄꯥꯏꯈꯣꯝꯕꯗꯨ ꯃꯌꯨꯝꯗ ꯍꯟꯈ꯭ꯔꯦ ꯅꯨꯃꯤꯗꯥꯡꯒꯤ ꯃꯇꯝꯅꯤ ꯃꯦꯂꯩꯗꯨ ꯆꯥꯛꯈꯨꯝꯗ ꯆꯥꯛ ꯊꯣꯡꯂꯤ ꯃꯃꯥꯅ ꯃꯅꯥꯛꯇ ꯐꯝꯂꯒ ꯃꯆꯥꯅꯨꯄꯤꯗ ꯋꯥꯔꯤ ꯀꯌꯥ ꯑꯃꯁꯨ ꯁꯥꯔꯤ ꯃꯦꯂꯩꯅ ꯍꯥꯏꯔꯛꯏ ꯏꯃꯥ ꯑꯩꯈꯣꯏ ꯂꯩꯍꯥꯎꯗꯣ ꯃꯥꯒꯤ ꯍꯧꯅꯕꯤꯗꯣ ꯑꯥꯗꯁꯨ ꯑꯗꯨꯝ ꯇꯧꯕ ꯃꯥꯜꯂꯤ ꯊꯣꯏꯅꯨꯅ ꯇꯧꯔꯝꯒꯅꯤ ꯇꯧꯔꯝꯒꯅꯤ ꯏꯕꯦꯝꯃ ꯅꯅꯥꯎ ꯅꯨꯄꯤꯗꯣ ꯁꯤꯗꯒꯤꯅꯦ ꯑꯗꯨꯝ ꯍꯥꯏꯅ ꯇꯥꯟꯅꯕ ꯌꯥꯈꯤꯗ꯭ꯔꯕꯅꯤ ꯑꯗꯨꯒ ꯁꯣꯝꯗꯅ ꯄꯥꯏꯈꯣꯝꯕꯗꯨ ꯃꯌꯨꯝꯗꯒ ꯆꯪꯗꯧꯕ ꯇꯜꯂꯤ ꯑꯗꯨꯅ ꯃꯥꯒꯤ ꯃꯔꯨꯞ ꯂꯣꯌꯥ ꯍꯣꯏꯗ ꯑꯣꯏꯅ ꯆꯪꯗꯨꯅ ꯋꯥꯔꯤ ꯁꯥꯔꯝꯃꯤ ꯂꯣꯌꯥꯅꯁꯨ ꯈꯪꯂꯤꯕꯅꯤ ꯄꯥꯏꯈꯣꯝꯕ ꯑꯃꯗꯤ ꯃꯦꯂꯩ ꯑꯅꯤꯒꯤ ꯋꯥꯔꯤꯁꯤ ꯑꯗꯨꯅ ꯄꯥꯏꯈꯣꯝꯕꯅ ꯋꯥꯈꯜ ꯅꯨꯡꯉꯥꯏꯇꯅ ꯂꯩꯕ ꯑꯁꯤ ꯎꯕꯗ ꯈꯔ ꯐꯅꯕꯅꯤ ꯍꯥꯏꯗꯨꯅ ꯇꯞꯅ ꯍꯥꯏꯔꯛꯏ ꯃꯔꯣ ꯍꯧꯈꯤꯕꯁꯤꯡꯗꯣ ꯂꯣꯏꯅ ꯀꯥꯎꯊꯣꯛꯎ ꯑꯗꯨꯒꯤ ꯁꯔꯨꯛ ꯑꯃꯗꯣ ꯃꯆꯥ ꯑꯃꯃꯝꯇꯪ ꯄꯥꯏꯔꯨꯁꯤ ꯂꯥꯛꯑꯣ ꯄꯥꯏꯈꯣꯝꯕꯁꯨ ꯍꯣꯏ ꯍꯥꯏꯅ ꯌꯥꯔꯗꯨꯅ ꯑꯅꯤꯗꯨ ꯆꯠꯈ꯭ꯔꯤ ꯉꯁꯤꯗꯤ ꯐꯅ ꯊꯦꯡꯅꯕ ꯐꯥꯎꯕ ꯄꯥꯏꯈꯣꯝꯕꯗꯨ ꯍꯜꯂꯛꯇ꯭ꯔꯤ ꯃꯌꯥꯝꯕꯅ ꯅꯨꯃꯤꯗꯥꯡ ꯊꯦꯡꯅ ꯍꯜꯂꯛꯇꯕ ꯑꯁꯤꯗ ꯁꯂꯥꯏꯗꯤ ꯇꯨꯝꯊꯕ ꯌꯥꯗ꯭ꯔꯤ ꯃꯍꯥꯛ ꯃꯪꯒꯣꯟꯗꯨꯗ ꯐꯝꯂꯒ ꯃꯌꯥꯝꯕ ꯍꯜꯂꯛꯄ ꯉꯥꯏꯔꯤ ꯉꯥꯏꯍꯥꯛ ꯑꯁꯨꯝ ꯉꯥꯏꯔꯝꯂꯕ ꯇꯨꯡꯗ ꯄꯥꯏꯈꯣꯝꯕꯗꯨ ꯍꯜꯂꯛꯂꯤ ꯃꯌꯥꯝꯕ ꯍꯜꯂꯛꯄ ꯑꯁꯤꯗ ꯁꯂꯥꯏꯅ ꯍꯪꯉꯤ ꯇꯥꯆꯧ ꯑꯁꯨꯛ ꯊꯦꯡꯅ ꯀꯗꯥꯏꯗ ꯆꯠꯂꯨꯕꯅꯣ ꯄꯥꯏꯈꯣꯝꯕꯗꯨ ꯌꯨ ꯌꯥꯝꯅ ꯉꯥꯎꯔꯨꯕꯗꯤ ꯅꯠꯇꯦ ꯑꯗꯨꯕꯨ ꯈꯣꯟꯖꯦꯜꯗꯨꯗꯤ ꯅꯤꯡꯕ ꯀꯥꯏꯔꯕꯒꯤ ꯃꯑꯣꯡꯗ ꯈꯨꯝꯂꯛꯏ ꯀꯩꯁꯨ ꯆꯠꯇꯦꯗ ꯑꯗꯣ ꯅꯪꯗꯤ ꯅꯨꯡꯁꯤ ꯄꯟꯊꯨꯡ ꯌꯧꯔꯕꯅꯤꯅ ꯁꯣꯏꯗꯅ ꯅꯨꯡꯉꯥꯏꯔꯝꯒꯅꯤ ꯁꯂꯥꯏꯗꯨ ꯈꯔ ꯉꯛꯄ ꯐꯥꯎꯏ ꯄꯥꯏꯈꯣꯝꯕꯅ ꯍꯥꯏꯔꯛꯂꯤꯕ ꯋꯥꯍꯩ ꯑꯁꯤ ꯇꯥꯕꯗ ꯀꯔꯤꯅꯣ ꯑꯃꯗꯤ ꯈꯜꯂꯤ ꯑꯗꯨꯕꯨ ꯃꯥꯁꯨ ꯃꯌꯥꯝꯕꯗ ꯋꯥ ꯃꯈꯥ ꯇꯥꯔꯨꯗ꯭ꯔꯤ ꯃꯌꯥꯝꯕꯕꯨ ꯏꯃꯨꯡꯗ ꯄꯨꯗꯨꯅ ꯆꯪꯈ꯭ꯔꯤ ꯃꯊꯪꯒꯤ ꯅꯣꯡꯉꯥꯜꯂꯛꯄꯗꯗꯤ ꯂꯩꯍꯥꯎꯗꯨ ꯏꯁꯧ ꯍꯥꯏꯐꯦꯠ ꯂꯥꯡꯅ ꯋꯥ ꯉꯥꯡꯕ ꯍꯧꯔꯛꯂꯤ ꯅꯠꯇꯦ ꯆꯥꯛꯁꯦ ꯆꯥꯔꯣꯏꯗꯕ ꯂꯩꯔꯗꯤ ꯊꯣꯡꯗ꯭ꯔꯤꯉꯩꯗꯅꯦ ꯍꯥꯟꯅ ꯍꯥꯏꯗꯧꯕ ꯅꯠꯇ꯭ꯔꯕ ꯏꯃꯨꯡꯁꯦ ꯆꯥꯛ ꯆꯖꯤꯛ ꯆꯥꯕꯤꯅꯕ ꯃꯤ ꯂꯩꯇꯦ ꯍꯥꯏꯕꯁꯦ ꯈꯪꯂꯤꯕꯅꯤ ꯂꯩꯍꯥꯎꯒꯤ ꯏꯁꯧꯗꯣ ꯇꯥꯕꯗ ꯁꯂꯥꯏꯗꯨ ꯆꯥꯛꯈꯨꯝꯗ ꯆꯪꯂꯛꯏ ꯑꯗꯨꯒ ꯍꯪꯉꯤ ꯀꯩꯅꯣ ꯅꯪ ꯍꯥꯏꯗꯨꯕꯣ ꯂꯩꯍꯥꯎꯅ ꯍꯣ ꯅꯣꯏꯒꯤꯅꯦ ꯅꯌꯥꯝꯕ ꯁꯛ ꯐꯖꯕꯁꯦ ꯉꯔꯥꯡꯁꯨ ꯆꯥꯛ ꯆꯥꯗꯦ ꯍꯧꯖꯤꯛꯄꯨ ꯆꯥꯛ ꯆꯖꯤꯛꯁꯦ ꯀꯅꯥꯅ ꯆꯥꯗꯧꯔꯤꯒꯦ ꯍꯥꯏꯕꯅꯤ ꯁꯂꯥꯏꯅ ꯈꯨꯝꯂꯛꯏ ꯌꯦꯟꯗ꯭ꯔꯥ ꯉꯥꯅꯨꯗ꯭ꯔꯥ ꯀꯩꯅꯣ ꯊꯥꯈ꯭ꯔꯣ ꯀꯩꯅꯣ ꯋꯥꯗꯣ ꯃꯈꯥ ꯇꯥꯔꯛꯂꯅꯨ ꯇꯥꯆꯧꯗꯣ ꯉꯔꯥꯡ ꯍꯤꯗꯥꯛ ꯈꯔ ꯊꯛꯂꯛꯄꯒꯤꯅꯤ ꯆꯥꯛ ꯆꯥꯗ꯭ꯔꯤꯗꯣ ꯂꯩꯍꯥꯎꯅ ꯁꯤꯗꯒꯤꯗꯤꯅꯦ ꯆꯥꯛꯁꯦ ꯃꯃꯤꯡꯇꯒꯤ ꯑꯣꯏꯅ ꯍꯥꯞꯂꯅꯤ ꯁꯂꯥꯏꯅ ꯅꯨꯄꯤ ꯑꯩꯅ ꯋꯥ ꯃꯈꯥ ꯇꯥꯔꯅꯨ ꯍꯥꯏꯔꯒ ꯅꯪꯅꯁꯨ ꯉꯥꯡꯂꯤꯁꯤ ꯀꯩꯒꯤꯅꯣ ꯊꯕꯥꯁꯨ ꯆꯪꯂꯛꯇꯨꯅ ꯍꯪꯉꯤ ꯀꯩꯗꯧꯅꯔꯒꯦ ꯂꯩꯍꯥꯎꯅ ꯏꯃꯥ ꯌꯦꯡꯉꯨꯇꯨ ꯆꯥꯛꯁꯦ ꯂꯣꯏꯅ ꯃꯥꯡꯂꯤ ꯊꯕꯥꯅ ꯆꯖꯤꯛꯇꯣ ꯃꯥꯒꯤ ꯁꯔꯨꯛ ꯑꯣꯏꯅꯅꯦ ꯑꯗꯨꯝ ꯊꯝꯃꯨ ꯁꯂꯥꯏꯅ ꯏꯃꯥ ꯌꯥꯝ ꯇꯥꯅꯤꯡꯗꯦ ꯊꯕꯥꯅ ꯀꯔꯤꯒꯤ ꯇꯥꯅꯤꯡꯗꯕꯅꯣ ꯃꯔꯝ ꯆꯠꯁꯤꯒꯤꯅꯦ ꯍꯥꯏꯔꯤꯁꯤ ꯁꯂꯥꯏꯅ ꯇꯥꯆꯧꯅ ꯑꯁꯨꯛ ꯌꯥꯝꯕꯁꯦ ꯁꯨ ꯅꯣꯝꯗꯨꯅ ꯏꯃꯨꯡꯁꯦ ꯄꯨꯔꯒ ꯂꯥꯛꯏꯅꯤ ꯑꯗꯨꯒ ꯅꯣꯏꯅ ꯆꯥꯛ ꯆꯔꯥ ꯑꯃꯈꯛ ꯃꯥꯡꯕꯗ ꯑꯗꯨ ꯌꯥꯝꯅ ꯄꯨꯛꯆꯦꯜ ꯄꯤꯛꯂꯤꯗꯣ ꯀꯩꯒꯤꯅꯣ ꯋꯥꯗꯨ ꯍꯥꯏꯔꯝꯂꯒ ꯁꯂꯥꯏꯗꯨ ꯊꯣꯛꯈ꯭ꯔꯤ ꯉꯥꯏꯍꯥꯛꯀꯤ ꯃꯇꯨꯡ ꯄꯥꯏꯈꯣꯝꯕꯗꯨ ꯃꯄꯥꯟꯗ ꯊꯣꯛꯂꯛꯏ ꯁꯂꯥꯏꯁꯨ ꯁꯨꯃꯥꯡꯗꯨꯗ ꯅꯥꯄꯤ ꯐꯥꯟꯗꯨꯅ ꯂꯩꯔꯝꯃꯤ ꯄꯥꯏꯈꯣꯝꯕ ꯃꯅꯥꯎꯅꯨꯄꯥꯒꯤ ꯃꯅꯥꯛꯇ ꯆꯪꯁꯤꯟꯗꯨꯅ ꯀꯥꯏꯔꯕ ꯊꯃꯣꯏ ꯑꯗꯨ ꯃꯦꯟꯁꯤꯟꯅꯕ ꯃꯑꯣꯡꯗ ꯇꯞꯅ ꯐꯝꯊꯔꯒ ꯍꯥꯏꯔꯛꯏ ꯁꯂꯥꯏ
Taso ngasidi wa ama haigi. Salaisu tauramliba thaba adu chap leplaga. Hayu taso. Paikhombana. Lehaugi mache meleido. Salaina. Itai ma meleido kaidawrage taso. Machin manau anidu thongalomda oina wari sana sanaduna thokminaragli. Aduga paikhombana wari pumba tamlami. Mayambagi wari taraba matung salaina hairi. Taso. Wari se. Aina hana khanglamba oiramlabadi phagadabani. Ado hausiksu matam yamna leiri. Itai ma melegi manakta chalusila. Asumna machin manau ani adu melegi manakta lagli. Aduga meleida salaini wafam kaya amasu hairari. Salai wafam adu meleina yaramdi matau karamna yagani. Manau nupi leiriba imung aduda mana amung mayum paluba haibasi janabi haibasu ama leibanina. Adubu paikhomba amadi salai anina kanna hekta hairabada meleidu yabatarami. Hairiba numisigi numidangda meleidu paikhombada amuk selagli. Paikhombana nupi sele haibaduda leihau amadi thaba anina atopa nupi oirabai khallubani. Adubu mache melei oiramba aduda leihaudi meihongna sauri. Meleisu paikhombagi ka aduda thariba phak aduda phamduna leiri. Leihau amadi thaba changlei. Leihauna hai. Ise, kaino iche na tawrolise? Thabana. Ibema, nangse wakhan jamna tai haina inena khallubani. Adubune nangdi wakhan taba oiramdre angaubi oiramle. Meleidu kaimta khumde. Leihausu makha tarai. Ise, nang yumda hankro. Melei tamna. Leihau, haujikpo isena karamna yumda haluni. Adu ada ai kaimta khangde. Haujik ma hankro. Salaidu changlaktuna. Leihau, nang thokro. Leihauna. Kai geidi thokhidoino. Masi pumna maksa nangna thoan bangaktani. Oh, aina kamaina thoaliba. Salaina. Itai maga akhoi ta chaw khangnai habase nangdi hana mamangda. Aiga khangna dingai matamdagi khangraba natra. Aduga kaigino. Nangna ingonda nungsi kayawduna haujikti makhoi anina kainaraga ibanina pathung yori. Leihauna. Oh, adu kai tawrage. Salaina. Aduk tukachaba. Nangdi nasina maisha langlaga adum yenduna leiba ngamlamgani. Adubu aidi akhoi ta chawna wakhan nungaitana machi ungduna leibada yengba ngamde. Aduna itai mabu yum asida akhoi ta chawgi damakta puraklibani. Thabana. Atomba pumnamak oiduna so yum amadane pokminaba machin manawna kamaina mo oina leiminadoino mina taragane akhoi se nongna khiroidro. Salaina. Ima Nasana chanabigi nitibo thugaibadi nachade. Adubo aide akhoi ta chawbo yamna nungsi. Aduga asomdasu meleina paikhombada chenkibagi pau ase tabada mama thoinudu yamna saurami. Aduna meleidu amu hanna imungda changlakpa yaroi haina hairagli. Aduga nupa mayumdasu melei matei manau ani asi tongan tari. Minasu thina chainari. Masina maram oiraga anamba matamda meleidi kaptunata leirami. Paikhombana magi nupibu phanayamna thimjinbirami. Asumna tha khara haujinkri. Adubu meleidi ngasisu nungaipam khangdana leiri. Aduga asomdana thoinusu meleibu nusidabadi natte migi mamangda ikaibadagi machanupibu inthokibani. Aduga leihaudi imung aduda yamna maning makha tamna leirami. Imungi thabakna meleina loina tawrami. Nomagi numit amada melei sak thongduna leiri. Thaba changlaktuna hai. Hai, melei sak to loiragane naku ibungogi mafi maroi khara leiribado sudo. Meleina. Hoi ma. Leihausu changlei aduga yam kengna hanglei. Sak loirabo. Meleina. Leihau loidri. Leihau. Ngasaidagi kaidawraga leige. Melei khonjendu khara kalapna. Leihau. Nangna nasi aise yumsigi minai oina ubra. Nangse aigi inauni ko. Leihauna. Ho nangna aise nanau nupini haina khalamlagabu yum masida mawoina lakhidro. Nangna aise mitopni haina khanbagini yum masida mawoina laise. Adoidi yumsigi minaine oibada kaiso kaiba leite. Meleina. Leihau. Nangi pusendi aini hena khangi wa makha tarakanu. Yumda leiringai matamdasu awaba haiba awabado isarukta oiraga lakhibani. Yumda leiringai nangna nasi aise otpa pelhaudra male haujikcho nangdi aibu oli. Leihauna. Wajagi haiduna silabanina ne wajaba tabani. Asuk chawkraba sana leba asida atoba nupa amata leitabadawna itaidi hekta leira ise kaigino. Tanjaduda paikhombado amuk changlei. Thabana hai. Ai, Paikhomba, noi kadaidano ama chatkro. Paikhombana.
ꯀꯩꯒꯤꯗꯣꯏꯕ ꯌꯨꯝꯁꯦ ꯅꯆꯥꯒꯤ ꯁꯔꯨꯛꯁꯨ ꯌꯥꯎꯔꯤꯕꯅꯤ ꯂꯩꯍꯥꯎꯅ ꯍꯥꯏꯔꯤ ꯏꯇꯩ ꯑꯩꯗꯤꯅꯦ ꯌꯥꯝ ꯅꯣꯛꯄꯨ ꯅꯣꯛꯆꯅꯤꯡꯉꯤ ꯅꯣꯏ ꯅꯇꯩ ꯅꯅꯥꯎꯁꯦ ꯋꯥꯈꯜ ꯆꯣꯏꯔꯕ ꯀꯩꯅꯣ ꯄꯥꯏꯈꯣꯝꯕ ꯁꯧꯔꯞꯅ ꯂꯩꯍꯥꯎ ꯅꯪꯅ ꯉꯥꯡꯉꯤꯗꯣ ꯀꯅꯥꯗꯅꯣ ꯂꯩꯍꯥꯎꯅ ꯏꯇꯩꯗꯅꯤ ꯀꯩꯅꯣ ꯄꯥꯏꯈꯣꯝꯕꯅ ꯑꯣ ꯅꯪꯗꯤ ꯌꯨꯝꯁꯤꯗ ꯑꯗꯨꯛ ꯅꯪ ꯍꯥꯏꯒꯠꯂꯒ ꯂꯩꯔꯤꯕ ꯑꯣꯏꯔꯦ ꯂꯩꯍꯥꯎꯅ ꯍꯣ ꯃꯇꯥꯡ ꯃꯇꯥꯡꯒꯤ ꯍꯥꯏꯗꯨꯅꯤ ꯏꯇꯩ ꯄꯥꯏꯈꯣꯝꯕ ꯃꯦꯂꯩꯗ ꯑꯣꯟꯁꯤꯜꯂꯒ ꯎꯔꯦꯗꯅ ꯅꯅꯥꯎ ꯅꯨꯄꯤꯒꯤ ꯃꯑꯣꯡꯁꯦ ꯃꯦꯂꯩ ꯂꯩꯍꯥꯎ ꯀꯩꯒꯤꯅꯣ ꯅꯇꯩꯗ ꯑꯗꯨꯛ ꯊꯧꯒꯜꯂꯣꯟ ꯌꯥꯎꯗ꯭ꯔꯤꯕꯗꯨꯕꯣ ꯂꯩꯍꯥꯎꯅ ꯏꯆꯦ ꯊꯧꯒꯜꯂꯣꯟꯗꯣ ꯀꯥꯏꯅꯕ ꯇꯧꯔꯛꯄꯒꯤꯅꯤ ꯀꯥꯏꯔꯛꯏꯁꯦ ꯄꯥꯏꯈꯣꯝꯕ ꯃꯥꯒꯤ ꯅꯨꯄꯤꯗ ꯑꯣꯟꯁꯤꯟꯗꯨꯅ ꯍꯥꯏ ꯇꯥꯕ꯭ꯔꯥ ꯉꯁꯤ ꯍꯥꯏꯕ ꯅꯨꯃꯤꯠꯁꯤꯗꯒꯤ ꯏꯕꯥꯅꯤ ꯇꯣꯉꯥꯟ ꯆꯥꯔꯗꯕꯅꯤ ꯑꯗꯨꯒ ꯕꯕꯥ ꯈꯛꯇꯗꯒꯤ ꯍꯦꯟꯅ ꯁꯦꯕꯥ ꯇꯧꯕ ꯅꯠꯇꯅ ꯏꯃꯨꯡꯁꯤꯗ ꯊꯕꯛ ꯑꯃꯠꯇ ꯇꯧꯕ ꯌꯥꯔꯣꯏ ꯋꯥꯗꯣ ꯍꯥꯏꯔꯝꯂꯒ ꯄꯥꯏꯈꯣꯝꯕ ꯃꯥꯒꯤ ꯅꯨꯄꯤꯕꯨ ꯄꯨꯗꯨꯅ ꯆꯪꯈ꯭ꯔꯤ ꯑꯁꯨꯝꯅ ꯅꯨꯃꯤꯠ ꯑꯗꯨꯗꯒꯤ ꯄꯥꯏꯈꯣꯝꯕ ꯃꯇꯩ ꯃꯅꯥꯎ ꯑꯅꯤ ꯑꯗꯨ ꯇꯣꯉꯥꯟ ꯆꯥꯈ꯭ꯔꯤ ꯅꯨꯃꯤꯗꯥꯡꯒꯤ ꯃꯇꯝꯗ ꯄꯥꯏꯈꯣꯝꯕꯅ ꯍꯥꯏ ꯅꯨꯄꯤ ꯕꯕꯥꯒꯤ ꯁꯦꯕꯥꯗꯤ ꯐꯖꯅ ꯇꯧꯀꯣ ꯏꯃꯥꯁꯦ ꯕꯕꯥꯕꯨ ꯀꯌꯥ ꯊꯧꯑꯣꯏꯗꯕꯅꯤ ꯃꯦꯂꯩꯅ ꯍꯣꯏ ꯑꯩ ꯇꯧꯒꯦ ꯑꯁꯨꯝꯅ ꯃꯦꯂꯩꯅ ꯃꯀꯨ ꯏꯕꯨꯡꯉꯣꯒꯤ ꯁꯦꯕꯥꯗꯤ ꯑꯗꯨꯃꯛ ꯇꯧꯈ꯭ꯔꯤ ꯆꯥꯛ ꯏꯁꯤꯡ ꯄꯤꯖ ꯄꯤꯊꯛꯇꯨꯅ ꯃꯈꯣꯡ ꯃꯀꯨꯜ ꯍꯥꯝꯕꯤꯗꯨꯅ ꯃꯀꯨꯒꯤ ꯊꯃꯣꯏꯅ ꯄꯦꯟꯅꯕ ꯃꯑꯣꯡꯗ ꯊꯧꯒꯜꯂꯣꯟ ꯇꯧꯈ꯭ꯔꯤ ꯅꯨꯃꯤꯠ ꯈꯔꯅꯤꯒꯤ ꯃꯇꯨꯡꯗꯒꯤꯗꯤ ꯊꯕꯥꯒ ꯂꯩꯍꯥꯎꯒꯗꯨ ꯑꯃꯨꯛ ꯆꯤꯛꯅꯕ ꯍꯧꯔꯛꯂꯤ ꯊꯕꯥꯅ ꯍꯥꯏ ꯃꯧꯅꯦꯅꯅꯦ ꯁꯨꯃꯥꯡꯁꯤꯗ ꯐꯥꯎꯕꯅꯦ ꯋꯥꯏꯁꯦ ꯇꯥꯁꯤꯟꯅꯤ ꯈꯪꯗꯦ ꯍꯥꯏꯕ ꯁꯂꯥꯏ ꯏꯃꯥ ꯆꯥꯛ ꯀꯅꯥꯅ ꯊꯣꯡꯗꯣꯏꯅꯣ ꯅꯪꯒꯤ ꯅꯨꯄꯤꯅ ꯊꯣꯡꯗ꯭ꯔꯕꯗꯤ ꯀꯅꯥꯅ ꯊꯣꯡꯗꯧꯔꯤꯒꯦ ꯂꯩꯍꯥꯎꯗꯨ ꯇꯨꯝꯕ ꯍꯧꯒꯠꯂꯛꯑꯒ ꯃꯄꯥꯟꯗ ꯊꯣꯛꯂꯛꯇꯨꯅ ꯍꯥꯏ ꯑꯁ ꯑꯩ ꯉꯝꯃꯣꯏꯀꯣ ꯆꯥꯛ ꯊꯣꯡꯕꯒ ꯊꯕꯥꯅ ꯑꯗꯨꯗꯤ ꯀꯅꯥꯅ ꯊꯣꯡꯗꯧꯔꯤꯕ ꯂꯩꯍꯥꯎꯅ ꯈꯪꯗꯦ ꯑꯩꯗꯤ ꯆꯥꯛꯀꯗꯣ ꯑꯃꯠꯇ ꯆꯥꯖꯔꯔꯣꯏ ꯋꯥꯗꯣ ꯍꯥꯏꯔꯝꯂꯒ ꯂꯩꯍꯥꯎ ꯆꯪꯈ꯭ꯔꯤ ꯊꯕꯥꯅ ꯃꯆꯥꯅꯨꯄꯥꯗ ꯑꯣꯟꯁꯤꯟꯗꯨꯅ ꯍꯥꯏ ꯃꯁꯤ ꯄꯨꯝꯅꯃꯛꯁꯦ ꯅꯪꯅ ꯊꯣꯛꯍꯟꯕ ꯉꯥꯛꯇꯅꯤ ꯁꯂꯥꯏꯅ ꯑꯩꯉꯣꯟꯗ ꯑꯃꯨꯛ ꯇꯥꯔꯛꯑꯕꯣ ꯏꯃꯥ ꯊꯕꯥꯅ ꯇꯥꯗ꯭ꯔꯗꯤ ꯀꯩꯅꯣ ꯅꯪꯅ ꯅꯪꯒꯤ ꯅꯨꯄꯤꯁꯦ ꯋꯥꯔꯛꯇꯕꯒꯤꯅꯤ ꯇꯧꯔꯤꯁꯦ ꯁꯂꯥꯏꯅ ꯏꯃꯥ ꯃꯁꯤꯅꯤ ꯀꯩꯅꯣ ꯑꯉꯝ ꯑꯉꯝꯕ ꯍꯥꯏꯕꯗꯣ ꯏꯃꯥꯅ ꯉꯝꯕꯅ ꯏꯇꯩꯃꯗ ꯑꯗꯨꯒ ꯏꯃꯥꯕꯨ ꯉꯝꯕꯅ ꯅꯃꯧ ꯅꯨꯄꯤ ꯂꯩꯍꯥꯎ ꯅꯣꯏ ꯃꯁꯦꯟ ꯉꯝꯊꯣꯛꯅꯔꯣ ꯍꯥꯏꯗꯅ ꯊꯥꯗꯣꯛꯂꯕꯅꯤ ꯑꯗꯨꯗ ꯑꯩꯉꯣꯟꯗ ꯑꯃꯨꯛ ꯑꯣꯟꯁꯤꯜꯂꯛꯀꯅꯨ ꯊꯕꯥꯅ ꯑꯩꯒꯤ ꯂꯥꯏꯕꯛꯁꯦ ꯄꯨꯛꯄꯦꯜ ꯍꯦꯛ ꯄꯦꯜꯂꯕꯅꯤ ꯑꯋꯣꯏꯕ ꯑꯁꯨꯝꯅ ꯃꯇꯝ ꯈꯔ ꯍꯧꯖꯤꯟꯈ꯭ꯔꯤ ꯅꯣꯡꯃꯒꯤ ꯅꯨꯃꯤꯠ ꯑꯃꯗ ꯂꯩꯍꯥꯎꯗꯨ ꯃꯃꯥ ꯊꯣꯏꯅꯨꯒꯤ ꯃꯅꯥꯛꯇ ꯂꯥꯛꯂꯝꯃꯤ ꯂꯩꯍꯥꯎꯗꯨ ꯃꯁꯥꯁꯨ ꯋꯥꯏ ꯁꯪꯗ꯭ꯔꯕꯅꯤ ꯃꯇꯝꯗꯨꯗ ꯊꯣꯏꯅꯨꯅ ꯍꯪꯉꯤ ꯏꯕꯦꯝꯃ ꯅꯆꯦꯗꯨꯕꯨ ꯀꯔꯝ ꯂꯩꯍꯧꯔꯤꯕꯒꯦ ꯂꯩꯍꯥꯎꯅ ꯈꯨꯝꯂꯛꯏ ꯑꯁ ꯑꯩ ꯈꯪꯗꯦꯗ ꯃꯣꯏꯁꯨꯅꯦ ꯃꯣꯏꯅ ꯊꯣꯛꯄ ꯑꯩꯁꯨ ꯑꯩꯅ ꯊꯣꯛꯄ ꯊꯣꯏꯅꯨꯅ ꯑꯗꯣ ꯅꯆꯦꯗꯣ ꯅꯪꯉꯣꯟꯗꯒꯤ ꯃꯐꯤ ꯐꯅꯦꯛ ꯈꯔ ꯄꯤꯕꯤꯈꯤꯗꯕ꯭ꯔꯣ ꯂꯩꯍꯥꯎꯅ ꯄꯤꯗꯦ ꯀꯩꯒꯤ ꯄꯤꯗꯣꯏꯅꯣ ꯊꯣꯏꯅꯨꯅ ꯀꯩꯅꯣ ꯅꯆꯤꯟ ꯅꯅꯥꯎ ꯀꯧꯅꯗꯕ꯭ꯔꯣ ꯀꯧꯅꯗꯦ ꯏꯃꯥ ꯑꯩ ꯍꯩꯅꯗꯦꯗ ꯊꯣꯏꯅꯨꯅ ꯅꯆꯦꯗꯣ ꯌꯨꯝꯗ ꯂꯩꯔꯤꯉꯩꯗꯁꯨ ꯑꯋꯥꯕ ꯉꯥꯛꯇꯅꯤ ꯃꯥꯌꯣꯛꯅꯈꯤꯕ ꯍꯧꯖꯤꯛꯅꯦ ꯅꯆꯦ ꯂꯩꯇ꯭ꯔꯕ ꯌꯨꯝ ꯑꯁꯦ ꯏꯃꯥꯗꯤꯅꯦ ꯈꯨꯠ ꯅꯥꯝꯃ ꯌꯥꯎꯗ꯭ꯔꯕ ꯃꯤꯒ ꯆꯞ ꯃꯥꯟꯅꯍꯧꯔꯦ ꯂꯩꯍꯥꯎꯅ ꯌꯥꯔꯦ ꯇꯥꯅꯤꯡꯗ꯭ꯔꯦ ꯅꯪꯁꯨ ꯃꯥꯒꯤꯅꯦ ꯃꯤꯆꯪꯒ ꯆꯪꯂꯛꯑꯅꯨ ꯊꯣꯏꯅꯨꯅ ꯃꯤꯆꯪ ꯆꯪꯕꯒꯤ ꯋꯥ ꯅꯠꯇꯦꯅꯦ ꯅꯆꯦꯗꯣ ꯃꯤꯁꯨ ꯌꯥꯝꯅ ꯉꯝꯖꯗꯕꯅꯤ ꯅꯪꯕꯨ ꯅꯆꯦꯒꯤ ꯑꯋꯥꯠ ꯑꯄꯥ ꯈꯔ ꯍꯪꯕꯤꯕ ꯌꯥꯗ꯭ꯔꯣ ꯂꯩꯍꯥꯎꯅ ꯑꯩꯅꯦ ꯌꯨꯝꯁꯤꯗ ꯉꯥꯏꯍꯥꯛꯇ ꯄꯣꯊꯥꯒꯦꯅ ꯂꯥꯛꯄꯅꯤ ꯑꯩ ꯆꯠꯂꯒꯦꯗ ꯋꯥꯗꯣ ꯍꯥꯏꯔꯝꯂꯒ ꯂꯩꯍꯥꯎꯗꯨ ꯐꯧ ꯍꯧꯒꯠꯇꯨꯅ ꯆꯠꯈ꯭ꯔꯤ ꯊꯣꯏꯅꯨ ꯃꯗꯨꯝ ꯍꯥꯏꯖꯍꯧꯏ ꯑꯩ ꯈꯪꯉꯤ ꯏꯆꯥꯗꯣ ꯑꯥꯗ ꯀꯩꯁꯨ ꯅꯨꯡꯉꯥꯏꯅ ꯂꯩꯔꯝꯂꯣꯏ ꯍꯥꯏꯕ ꯑꯩ ꯆꯠꯅꯕꯤꯒꯤ ꯁꯨꯝ ꯌꯦꯡꯗꯨꯅ ꯏꯆꯥ ꯑꯗꯣ ꯄꯨꯟꯁꯤ ꯆꯨꯞꯄꯒꯤ ꯏꯟꯊꯣꯛꯈꯤꯕ ꯊꯣꯛꯂꯕꯗꯤ ꯍꯌꯦꯡ ꯇꯨꯡꯗ ꯅꯤꯡꯉꯝꯗꯕꯁꯨ ꯌꯥꯏ ꯑꯩ ꯍꯌꯦꯡꯃꯛ ꯏꯆꯥꯕꯨ ꯂꯧꯈꯠꯂꯨꯔꯒꯦ ꯑꯁꯨꯝꯅ ꯅꯨꯃꯤꯠꯇꯨꯒꯤ ꯅꯣꯡꯉꯥꯜꯂꯛꯄꯗ ꯊꯣꯏꯅꯨꯗꯣ ꯂꯥꯛꯂꯝꯃꯤ ꯃꯃꯥ ꯊꯣꯏꯅꯨꯅ ꯂꯥꯛꯄ ꯃꯇꯝꯗ ꯃꯦꯂꯩꯗꯨ ꯍꯨꯃꯥꯡꯒ ꯀꯥꯡꯕ ꯃꯈꯩ ꯃꯀꯨꯒꯤ ꯃꯐꯤ ꯃꯔꯣꯜꯁꯤꯡ ꯑꯗꯨ ꯄꯨꯈ꯭ꯔꯤ ꯃꯄꯥꯟꯗꯨꯗ ꯁꯨꯗꯨꯅ ꯂꯩꯔꯝꯃꯤ ꯊꯣꯏꯅꯨ ꯇꯞꯅ ꯆꯪꯁꯤꯜꯂꯛꯇꯨꯅ ꯃꯆꯥꯅꯨꯄꯤꯒꯤ ꯃꯅꯥꯛꯇ ꯂꯦꯞꯂꯔꯦ ꯃꯦꯂꯩꯁꯨ ꯃꯃꯥꯏꯗꯨ ꯍꯨꯃꯥꯡ ꯇꯩꯊꯣꯛꯀꯦ ꯍꯥꯏꯗꯨꯅ ꯃꯥꯒꯤ ꯐꯤꯖꯤ ꯑꯗꯨ ꯄꯥꯏꯈꯠꯀꯦ ꯇꯧꯔꯛꯄ ꯃꯇꯝ ꯑꯗꯨꯗ ꯃꯃꯥꯅ ꯂꯦꯞꯇꯨꯅ ꯂꯩꯔꯝꯂꯤꯕ ꯑꯗꯨ ꯍꯦꯛ ꯎꯔꯨꯔꯦ ꯃꯦꯂꯩ ꯇꯞꯅ ꯏꯃꯥ ꯊꯣꯏꯅꯨꯅ ꯏꯕꯦꯝꯃ ꯏꯃꯥ ꯂꯥꯛꯏꯅꯦ ꯃꯦꯂꯩ ꯇꯞꯅ ꯍꯧꯒꯠꯂꯒ ꯃꯕꯨꯛꯅꯤꯡ ꯌꯥꯝ ꯅꯨꯡꯁꯤꯅ ꯋꯥ ꯍꯥꯏꯔꯛꯏ ꯏꯃꯥ ꯅꯆꯥ ꯑꯩꯕꯨ ꯄꯨꯟꯁꯤ ꯆꯨꯞꯄꯒꯤ ꯑꯗꯨꯝ ꯏꯟꯊꯣꯛꯄꯤꯔꯒꯦ ꯍꯥꯏꯅ ꯈꯜꯂꯕ꯭ꯔꯥ ꯑꯩꯅ ꯂꯥꯟꯈꯤꯕ ꯀꯌꯥ ꯌꯥꯎꯔꯕꯁꯨ ꯀꯔꯤꯒꯤ ꯑꯩꯕꯨ ꯉꯥꯛꯄꯤꯗ꯭ꯔꯤꯕꯅꯣ ꯏꯃꯥ ꯊꯣꯏꯅꯨꯅ ꯏꯃꯥꯒꯤ ꯏꯕꯦꯝꯃ ꯀꯔꯤꯒꯤ ꯏꯆꯥꯕꯨ ꯏꯟꯊꯣꯛꯂꯨꯅꯤ ꯍꯥꯏꯒꯦ ꯉꯁꯤꯗꯤ ꯏꯃꯥꯅ ꯏꯆꯥꯕꯨꯅꯦ ꯂꯧꯈꯠꯄ ꯂꯥꯛꯑꯕꯅꯤ ꯃꯦꯂꯩꯅ ꯑꯁꯨꯛ ꯀꯨꯏꯕ ꯃꯇꯝꯁꯦ ꯅꯆꯥꯕꯨ ꯅꯣꯡꯃꯇꯁꯨ ꯅꯤꯡꯁꯤꯡꯕꯤꯔꯛꯇꯦ ꯑꯗꯨꯕꯨ ꯏꯃꯥ ꯌꯨꯝꯗ ꯂꯩꯔꯤꯉꯩ
imaga awa ana puminarakpanina ainadi imabu miku khuding ningsing iba. Thoinu su kapli. Melay makha tarai. Ima kungi akanba nong nungsin lakpa matamda ima nangbu lawda salamgadra migi yumda thabak tawba salamgadra ima do nong nungsin nanglamgadra asi hek khanbada ahing kaya su tumkhidi ima. Machanupigi thamoi nung pauna hairagliba wahising ado tabada Thoinu miludegi pirang adu tap tap tana. Imana sune isabu miku khudingi ningsingni ne ibema. Asumna mama macha ani adu imunglumda punna changlai. Thoinu ubada thabana hai. Thoinu nang laira. Thoinu na oi inama. Thabana Thoinu nang saudi saurakan wa ama haigi ko. Thoinu na hekta haibiyo inama. Thabana yengoi nachanupi leihause ai leiminaba ngamlaroi. Masai pugi pukro. Leihau nakandegi tapoktu na hairi. Is imana yumsida kari oidana ai tangadoriba. Aise haujikti isa pokadabagine numit masing ngaiduna leirabani noina talaga aina hekta chatkadro. Thabana he nangbu mauro ha natraga leisabiro mauna leisabi amagi matawgumna irudana chakhumda changlaga chak thumbu yabro nasado wai sangdi haidana aina thabakse loina tawribani irududasu luraga chakto thongladi phaidana. Leihauna ho adudine irubado ingbagi lujiba. Thabana nang na tom taro English yengoi na se yengo inge haidana nongmate irudana chakhum changkhibro. Leihauna adu oiragana ne ima su chakto na tomda thonglagi hek chabiro. Matang asida Thoinu na hairei. Leiha kari wangak sangangno. Leiha ima aikhoi imungi waridane ima yaurakon. Handakti Thoinu do sauna changsilaktuna machanupigi mamai aduda khupangna set thaduna hai. Kari aduk machong paknaidaba. Leihau kabli kabli tawna. Ima aingonda phurisi kaigino nangdi hausisu ahongba mata leitribo oire fare nangi asigumba thakha khangdabana tawse ugadabagi saru ai nangi yumsida amung la aroi ko. Wado hairamlaga Thoinu chatkre. Meleina mamabu tanaraklami. Thoinu na hai imagi mele ngasidagi imana nangbu yumda lakpagi ayabado pirabani nang yumda oina lauko. Asumna numit kharani amasu haujinkri. Ngasidi leihaudu masa yamna nungairaktre aduna mapuroibada masa nungaite haina hairami. Salaina mayongnabi ama kowduna yenghalami. Mayongnabina yenglaba matung leihau hauji angang unarani hairi. Salaina hai nupe nang imada asoi angam yaudana namit namai pangjarage haidana amukta hairamudana. Leihauna as isana gane isanu ngaitra kasida chalo adamta. Asumna leihaudu mayongnabiga loinana ka amada changkri. Meleisu mache koubanina manaunupibu asoi angam yaudanaba isorgi mafamda thongnijarami. Aduga somdasu leihaudu angang unaba ngambagi thaunagi wangmada leikri. Adu masa khengna angang unaba changkhiba adu haujikti mahaki thauna amata yaudri. Mayongnabi adunasu mani he ngamba mawongda leihaubu angang unahanaba kanna hotnari. Leihaudu khonjen thongna kanna hekta lauri. Iche mayongnabina amu meleibu kausinkri. Melei manaunupigi humang mayam adu taithokpiri. Leihauna hai ise ai wabanu loire ise. Meleina leiha ise su kari tawgadabano khangdre se sordo chaningdana amta holo. Leihauna ise imado laktabra lakani ainane paw haikrabani. Leihauna ise aise isa pokko ngamlaroidra khangdi. Meleina adumaina hainuse. Leihaudu wadu haina mamitusu jejet isinduna awaba kayadu khangli. Mayongnabi aduna leihau sese nangune thaunado amukta phudoro unese. Leihau majegi makhut aduda jejet paisillaga ngamjabi thauna puthokduna machanupa ama phangjerami. Usinna sinna leihau machanupa ama pukli. Mayongnabidu sor sanu hondoklaga as aidine nuksa thiruredana. Madugi tanja aduda meleina leihaubu kauri. Leihau se nangne wakhan tarabro. Adubu leihaudi awaba mayam aduna masadu thumatkiduna hanthaba ngamlaktabadagi sordu patpat tawbagumna wahairi. Iche
ꯑꯩ ꯏꯁꯥꯁꯦ ꯌꯥꯒꯗꯕ ꯃꯥꯟꯗ꯭ꯔꯦ ꯑꯩꯒꯤ ꯏꯆꯥꯁꯦ ꯏꯆꯦ ꯅꯉꯣꯟꯗ ꯁꯤꯟꯅꯔꯝꯂꯕꯅꯤ ꯑꯩꯒꯤ ꯏꯆꯥꯁꯦ ꯃꯃꯥ ꯂꯩꯇꯕꯒꯤ ꯑꯋꯥꯕ ꯈꯪꯍꯟꯗꯅ ꯅꯥꯎꯀꯣꯜꯂꯛꯎ ꯏꯆꯦ ꯃꯦꯂꯩꯁꯨ ꯃꯅꯥꯎꯅꯨꯄꯤꯕꯨ ꯀꯣꯡꯈꯠꯇꯨꯅ ꯃꯤꯂꯨꯗꯒꯤ ꯄꯤꯔꯥꯡꯗꯨ ꯂꯦꯞꯄ ꯂꯩꯇ ꯇꯥꯔꯛꯂꯤ ꯑꯗꯨꯒ ꯍꯥꯏ ꯂꯩꯍꯥꯎ ꯑꯗꯨꯃꯥꯏꯅ ꯍꯥꯏꯅꯨꯁꯦ ꯏꯆꯦꯅ ꯍꯨꯃꯥꯏ ꯍꯨꯝꯕꯤꯒꯦ ꯁꯣꯔꯗꯣ ꯁꯥꯡꯅ ꯁꯥꯡꯅ ꯍꯣꯜꯂꯨ ꯂꯩꯍꯥꯎ ꯑꯃꯨꯛꯀꯁꯨ ꯌꯥꯝꯅ ꯋꯥꯕ ꯈꯣꯟꯖꯦꯜꯗ ꯍꯥꯏꯔꯛꯏ ꯏꯆꯦ ꯏꯃꯥꯗꯣ ꯑꯃꯨꯛꯇꯗꯤ ꯎꯅꯤꯡꯕꯅꯤ ꯑꯗꯨꯕꯨ ꯏꯄꯥꯎ ꯀꯌꯥ ꯂꯛꯆꯔꯨꯕꯒꯤ ꯃꯍꯩꯅ ꯏꯃꯥꯗꯣ ꯎꯕ ꯐꯪꯗ꯭ꯔꯤ ꯏꯆꯦ ꯃꯦꯂꯩꯅ 이마도 나니 제 ꯉꯥꯏꯍꯥꯛꯇꯪ ꯁꯣꯔꯗꯣ ꯆꯅꯤꯡ ꯇꯥꯅ ꯍꯣꯜꯂꯨ ꯂꯩꯍꯥꯎ ꯑꯗꯨꯕꯨ ꯂꯩꯍꯥꯎꯗꯤ ꯎꯏꯁꯤꯟꯈꯤꯕ ꯃꯃꯤꯠ ꯑꯅꯤ ꯑꯗꯨ ꯑꯃꯨꯛ ꯍꯟꯅ ꯄꯥꯡꯂꯛꯈꯤꯗ꯭ꯔꯤ ꯃꯦꯂꯩꯅ 이ꯆꯦꯒꯤ ꯂꯩꯍꯥꯎ ꯀꯩꯅꯣ ꯅꯪꯅ ꯇꯧꯔꯤꯕꯁꯤꯕꯣ ꯅꯪ ꯃꯤꯠ ꯄꯥꯡꯉꯣ 이ꯆꯦꯒꯤ ꯏꯕꯦꯝꯃ ꯁꯦ ꯃꯤꯠ ꯑꯃꯨꯛꯇ ꯄꯥꯡꯉꯣ ꯑꯁꯨꯝꯅ ꯂꯩꯍꯥꯎꯗꯨ ꯂꯩꯈꯤꯗ꯭ꯔꯤ ꯃꯤꯀꯨꯞ ꯈꯔꯒꯤ ꯃꯇꯨꯡ ꯊꯣꯏꯅꯨꯁꯨ ꯌꯧꯔꯛꯇꯨꯅ ꯂꯩꯍꯥꯎꯕꯨ ꯀꯧꯗꯨꯅ ꯌꯥꯝꯅ ꯀꯞꯂꯝꯃꯤ 이마ꯒꯤ ꯂꯩꯍꯥꯎ ꯅꯪ 이마ꯕꯨ ꯃꯤꯀꯨꯞ ꯑꯃꯠꯇꯁꯨ ꯉꯥꯏꯔꯝꯕ ꯌꯥꯗꯕ꯭ꯔꯣ 이마ꯗꯤ ꯃꯥꯡꯖꯔꯦꯗ ꯏꯕꯦꯝꯃ ꯃꯗꯨꯒꯤ ꯃꯇꯨꯡ ꯇꯥꯔꯛꯄꯗ ꯃꯦꯂꯩꯅ ꯃꯅꯥꯎꯅꯨꯄꯤ ꯂꯩꯍꯥꯎꯒꯤ ꯃꯆꯥꯅꯨꯄꯥ ꯑꯗꯨ ꯃꯆꯥ ꯁꯛꯅ ꯌꯣꯛꯂꯝꯃꯤ ꯑꯗꯨꯒ ꯃꯇꯝ ꯈꯔ ꯂꯩꯔꯒ ꯁꯂꯥꯏꯁꯨ ꯑꯇꯣꯞꯄ ꯅꯨꯄꯤ ꯑꯃꯃꯨꯛ ꯊꯤꯔꯛꯂꯝꯃꯤ ꯅꯣꯡꯃꯒꯤ ꯅꯨꯃꯤꯠ ꯑꯃꯗ ꯄꯥꯏꯈꯣꯝꯕ ꯑꯃꯗꯤ ꯃꯦꯂꯩ ꯃꯌꯨꯝꯗ ꯂꯥꯛꯂꯝꯃꯤ ꯊꯣꯏꯅꯨꯅ ꯑꯉꯥꯡ ꯑꯗꯨ ꯂꯧꯔꯒ ꯏꯁꯨꯁꯤꯗꯤ ꯑꯣꯟꯊꯣꯛꯅ ꯆꯥꯎꯔꯦꯗꯅ ꯃꯦꯂꯩꯅ ꯆꯥꯎꯔꯕꯅꯤ ꯏꯃꯥ ꯊꯣꯏꯅꯨꯅ ꯏꯕꯨꯡꯉꯣ ꯐꯝꯃꯨꯅꯦ ꯅꯪꯕꯣ ꯄꯥꯏꯈꯣꯝꯕꯅ ꯍꯣꯏ ꯏꯃꯥ ꯊꯣꯏꯅꯨꯅ ꯅꯅꯥꯎ ꯅꯨꯄꯤꯗꯣ ꯂꯩꯖꯔꯝꯂꯕꯗꯤ ꯐꯒꯗꯕꯅꯤ ꯃꯥꯅꯅꯦ ꯀꯥꯡꯂꯝ ꯆꯥꯗꯕꯅꯤꯅ ꯏꯃꯥꯅꯁꯨꯅꯦ ꯇꯊꯤ ꯇꯊꯤ ꯆꯩꯕꯤꯈ꯭ꯔꯦ ꯌꯥꯝꯅ ꯅꯤꯡꯉꯝꯂꯛꯇ꯭ꯔꯦ ꯏꯆꯥꯗꯣ ꯑꯃꯨꯛ ꯎꯕ ꯐꯪꯗ꯭ꯔꯦꯗꯣ ꯃꯦꯂꯩꯅ ꯏꯃꯥ ꯑꯩꯁꯨ ꯌꯥꯝꯅ ꯅꯨꯡꯉꯥꯏꯔꯛꯇ꯭ꯔꯤ ꯊꯣꯏꯅꯨꯅ ꯑꯗꯨꯕꯨ ꯅꯤꯡꯁꯤꯡꯂꯨꯔꯒ ꯀꯩꯗꯧꯔꯨꯅꯤ ꯏꯃꯨꯡꯗꯅꯦ ꯆꯪꯉꯁꯤ ꯑꯁꯨꯝꯅ ꯃꯦꯂꯩ ꯑꯃꯗꯤ ꯄꯥꯏꯈꯣꯝꯕ ꯑꯅꯤꯅ ꯃꯅꯥꯎꯅꯨꯄꯥ ꯑꯃꯗꯤ ꯃꯅꯥꯎꯅꯨꯄꯤ ꯑꯅꯤꯒꯤ ꯃꯆꯥ ꯑꯗꯨ ꯃꯈꯣꯏꯅ ꯍꯦꯛ ꯄꯣꯛꯆꯕ ꯃꯆꯥꯒꯨꯝꯅ ꯑꯗꯨꯝ ꯌꯣꯛꯈꯤꯗꯨꯅ ꯉꯁꯤꯗꯤ ꯄꯥꯏꯈꯣꯝꯕ ꯑꯃꯗꯤ ꯃꯦꯂꯩꯒꯤ ꯃꯆꯥꯅꯨꯄꯥ ꯄꯥꯔꯤ ꯍꯥꯏꯅ ꯃꯤꯌꯥꯝꯅ ꯈꯪꯅꯈ꯭ꯔꯦ ꯑꯗꯨꯒ ꯁꯂꯥꯏꯒꯤ ꯑꯀꯣꯟꯕ ꯊꯤꯔꯛꯂꯤꯕꯤ ꯅꯨꯄꯤ ꯑꯗꯨꯁꯨ ꯃꯕꯨꯛ ꯌꯥꯝꯅ ꯐꯩ ꯃꯥꯅꯁꯨ ꯄꯥꯔꯤꯕꯨ ꯌꯥꯝꯅ ꯂꯨꯅ ꯇꯧꯕꯤꯔꯝꯃꯤ ꯑꯗꯨꯒ ꯃꯅꯦꯝꯊꯥꯕꯁꯨ ꯍꯧꯖꯤꯛꯇꯤ ꯌꯥꯝꯅ ꯐꯔꯤ ꯑꯗꯨꯅ ꯃꯄꯨꯔꯣꯏꯕꯒꯤ ꯁꯦꯕꯥꯗꯨ ꯃꯥꯅ ꯂꯣꯏꯅ ꯑꯃꯨꯛ ꯇꯧꯗꯨꯅ ꯃꯈꯣꯏꯗꯨ ꯅꯨꯡꯉꯥꯏꯅ ꯂꯩꯈ꯭ꯔꯦ